ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ꯫ ꯁꯦꯔꯤꯁ ꯅꯥꯏꯅ ꯆꯠꯊꯖꯔꯤꯕ ꯏꯟꯁꯄꯦꯛꯇꯔ ꯇꯌꯥꯏ, 25ꯁꯨꯕ ꯇꯥꯡꯀꯛ꯫ 24ꯁꯨꯕ ꯇꯥꯡꯀꯛꯇ ꯇꯥꯕꯤꯈ꯭ꯔꯦ, ꯏꯟꯁꯄꯦꯛꯇꯔ ꯇꯌꯥꯏꯅ ꯏꯅꯧ ꯅꯧꯅ ꯇ꯭ꯔꯥꯟꯁꯐꯔ ꯂꯥꯛꯈꯤꯕ ꯃꯐꯝ ꯑꯗꯨꯗ ꯁꯅꯥ ꯀꯧꯕꯤ ꯂꯩꯁꯥꯕꯤ ꯑꯃꯅ ꯁꯟ ꯂꯧꯁꯤꯟꯕ ꯆꯠꯄ ꯃꯇꯝꯗ ꯂꯃꯈꯥꯡꯗ ꯃꯤꯑꯣꯏ ꯈꯔ ꯊꯦꯡꯅꯗꯨꯅ ꯃꯍꯥꯛꯄꯨ ꯀꯤꯗꯅꯦꯞ ꯇꯧꯈꯤ꯫ ꯑꯗꯨꯕꯨ ꯏꯟꯁꯄꯦꯛꯇꯔ ꯇꯌꯥꯏꯅ ꯇꯦꯛꯇ ꯀꯥꯏꯗꯅ ꯃꯍꯥꯛꯄꯨ ꯑꯃꯨꯛ ꯍꯟꯅ ꯄꯨꯔꯛꯈꯤ꯫ ꯃꯁꯤꯒꯤ ꯃꯇꯨꯡꯗ ꯀꯤꯗꯅꯦꯞ ꯇꯧꯕ ꯃꯤꯑꯣꯏꯁꯤꯡ ꯑꯗꯨ ꯏꯟꯁꯄꯦꯛꯇꯔ ꯇꯌꯥꯏꯅ ꯂꯣꯀꯞꯇ ꯊꯝꯂꯝꯃꯤ꯫ ꯑꯗꯨꯕꯨ ꯍꯥꯏꯔꯤꯕ ꯀꯤꯗꯅꯦꯄꯔꯁꯤꯡ ꯑꯗꯨ ꯂꯧꯊꯣꯛꯄ ꯂꯥꯛꯄꯗ ꯁꯦꯟꯖꯥꯎ ꯄꯥꯏꯕ ꯒꯣꯄꯦꯁꯣꯔ ꯃꯐꯝ ꯑꯗꯨꯗ ꯂꯥꯛꯈꯤ ꯑꯃꯗꯤ ꯄꯨꯂꯤꯁ ꯁ꯭ꯇꯦꯁꯟ ꯑꯗꯨꯗ ꯌꯥꯝꯅ ꯊꯑꯣꯏ ꯎꯁꯤꯠꯇꯅ ꯇꯧꯔꯝꯃꯤ꯫ ꯃꯁꯤꯒꯤ ꯃꯈꯥ ꯇꯥꯔꯛꯄꯗ 25ꯁꯨꯕ ꯇꯥꯡꯀꯛ ꯇꯥꯕꯤꯁꯤ꯫ ꯕꯤꯃꯣ꯫ ꯁꯔ꯫ ꯁꯤꯗ ꯑꯝꯇ ꯆꯪꯉꯣ꯫ ꯐꯅꯤ, ꯁꯔ꯫ ꯍꯥꯏꯕꯤꯌꯨ, ꯁꯔ꯫ ꯁ꯭ꯇꯦꯁꯟꯁꯤꯒꯤ ꯍꯥꯟꯅ ꯃꯦꯟ ꯄꯥꯋꯔ ꯋꯥꯠꯄꯅꯤ꯫ ꯂꯩꯐꯝ ꯊꯣꯛꯄ ꯃꯐꯝ ꯑꯁꯤꯒꯤ ꯁ꯭ꯇꯦꯁꯟ ꯑꯁꯤꯒꯤ ꯄꯥꯔꯁꯅꯦꯜ ꯃꯁꯤꯡ ꯌꯥꯝꯅ ꯋꯥꯠꯄꯅꯤ꯫ ꯑꯗꯣ ꯑꯩꯅ DGPꯗ ꯋꯥꯔꯤ ꯁꯥꯟꯅꯔꯕ ꯃꯇꯨꯡꯗ ꯋꯥꯠꯂꯤꯕ ꯄꯥꯔꯁꯅꯦꯜꯁꯤꯡ ꯑꯗꯨ ꯊꯥꯔꯛꯀꯦ ꯍꯥꯏꯕꯅꯤ꯫ ꯑꯗꯨꯒ ꯑꯍꯦꯟꯕ ꯒꯥꯔꯤ ꯑꯅꯤꯃꯒ, ꯑꯗꯨꯒ ꯁ꯭ꯇꯦꯁꯟ ꯑꯁꯤꯗ ꯇꯉꯥꯏ ꯐꯗꯕ ꯆꯪꯒꯗꯕ ꯄꯣꯠꯂꯝ ꯀꯌꯥꯃꯔꯨꯝ ꯍꯥꯏꯈꯤꯕꯅꯤ꯫ ꯉꯥꯏꯍꯥꯛꯀꯤ ꯃꯇꯨꯡꯗ ꯁꯣꯏꯗꯅ ꯌꯧꯔꯛꯀꯅꯤ꯫ ꯑꯗꯨꯒ ꯑꯩꯈꯣꯏꯒꯤ ꯒꯦꯠꯇ ꯂꯩꯔꯤꯕ ꯗ꯭ꯌꯨꯇꯤ ꯇꯥꯕꯗꯨ ꯀꯅꯥ ꯇꯥꯏ? ꯁꯔ, ꯁꯨꯔꯖ ꯈꯣꯏ ꯇꯥꯔꯤ, ꯁꯔ꯫ ꯃꯈꯣꯏꯗ ꯍꯥꯏꯀꯣ, ꯉꯁꯤ ꯃꯐꯝ ꯑꯁꯤꯗ ꯃꯈꯣꯏ ꯄꯥꯔꯁꯅꯦꯜ 10ꯃꯨꯛ ꯂꯥꯛꯀꯅꯤ꯫ ꯁꯔ, ꯃꯣꯏ ꯑꯃꯅꯤꯗꯤ ꯂꯥꯛꯄ ꯃꯥꯜꯂꯤ꯫ ꯁꯤꯗ ꯍꯥꯟꯅ ꯆꯪꯍꯜꯂꯣ, ꯑꯩꯒ ꯍꯥꯟꯅ ꯋꯥꯔꯤ ꯁꯥꯒꯦ꯫ ꯏꯆꯤꯟ ꯏꯅꯥꯎꯁꯤꯡ, ꯁꯤꯗ ꯂꯩꯒꯗꯕ ꯅꯠꯇ꯭ꯔꯣ? ꯃꯥꯅꯦ, ꯃꯥꯅꯦ꯫ ꯁꯣꯝꯗ ꯍꯥꯟꯅ ꯑꯝꯇ ꯆꯪꯕꯤꯔꯣ꯫ ꯍꯣꯏ, ꯍꯣꯏ꯫ ꯃꯅꯨꯡꯗ ꯆꯪꯍꯜꯂꯣ꯫ ꯁꯔ, ꯔꯤꯄꯣꯔꯇꯤꯡ ꯒꯥꯡꯃꯩ, ꯁꯔ꯫ ꯑꯦ, ꯒꯥꯡꯃꯩ, ꯅꯪꯗꯤ ꯃꯇꯧ ꯀꯔꯝꯅ? ꯁꯔ, ꯑꯩꯁꯨ ꯁꯥꯔꯅ ꯆꯠꯄ ꯃꯐꯝꯗ ꯆꯠꯀꯦ ꯍꯥꯏꯗꯅ, ꯁꯔ, ꯑꯩ ꯑꯣꯐꯤꯁꯥꯔꯁꯤꯡꯗ ꯑꯩꯅ ꯌꯥꯝꯅ ꯀꯟꯅ ꯍꯥꯏꯖꯕꯅꯦ, ꯁꯔ꯫ ꯑꯗꯨꯒꯤ ꯃꯇꯨꯡꯗ, ꯁꯔ, ꯑꯩ ꯃꯐꯝ ꯑꯁꯤꯗ ꯂꯥꯛꯏꯅꯦ, ꯁꯔ꯫ ꯒꯥꯡꯃꯩ, ꯑꯗꯣ ꯌꯥꯝꯅ ꯅꯨꯡꯉꯥꯏꯔꯦ ꯒꯥꯡꯃꯩ, ꯅꯪ ꯂꯥꯛꯄꯁꯦ꯫ ꯑꯩꯗꯤ ꯊꯥꯖꯗꯕꯅꯤꯅꯦ꯫ ꯁꯥꯔ, ꯁꯥꯔꯅ ꯆꯠꯈꯤꯕ ꯃꯇꯨꯡꯗꯒꯤꯀꯣ ꯁꯥꯔ, ꯑꯩꯗꯤ ꯃꯐꯝꯗꯨꯗ ꯂꯩꯕ ꯇꯟꯕꯅꯦ ꯁꯥꯔ꯫ ꯑꯩ ꯗ꯭ꯌꯨꯇꯤꯒ ꯑꯃꯠꯇ ꯊꯣꯛꯅꯤꯡꯗꯕꯅꯦ ꯁꯥꯔ꯫ ꯑꯗ ꯑꯩꯅ ꯀꯔꯤ ꯇꯧꯁꯤꯔꯥꯅ ꯑꯗꯨꯝ ꯈꯟꯕꯅꯦ ꯁꯥꯔ꯫ ꯑꯗꯨꯒꯤ ꯃꯅꯥꯛꯇꯒꯤ ꯑꯩꯈꯣꯏꯒꯤ ADCꯒꯤ ꯃꯦꯝꯕꯔ ꯑꯃ ꯂꯩꯕꯗꯣ, ꯑꯗ ꯑꯩꯅ ꯃꯉꯣꯟꯗ ꯑꯩꯅ ꯋꯥ ꯈꯔ ꯍꯥꯏꯁꯤꯔꯅ ꯈꯟꯕꯅꯦ ꯁꯥꯔ꯫ ꯑꯩ ꯃꯤꯉꯣꯟꯗ ꯋꯥ ꯅꯣꯝꯕꯁꯦ ꯌꯥꯝꯅ ꯇꯟꯕꯅꯦꯕ ꯁꯥꯔ꯫ ꯑꯗꯨꯕꯨ ꯁꯥꯔꯕꯨ ꯅꯨꯡꯁꯤꯃꯟꯕꯗꯒꯤ ꯑꯩꯅ ꯑꯩꯈꯣꯏ ADCꯒꯤ ꯃꯦꯝꯕꯔꯗꯣ ꯑꯩꯅ ꯃꯉꯣꯟꯗ ꯑꯩꯅ ꯍꯥꯏꯖꯩꯌꯦꯕ꯫ ꯑꯗꯨꯒ ꯑꯩꯈꯣꯏ ADCꯒꯤ ꯃꯦꯝꯕꯔꯗꯨꯅ, "ꯑꯦ, ꯅꯪ ꯑꯗꯨꯒꯤꯗꯃꯛꯇ ꯀꯔꯤ ꯋꯥꯕ꯭ꯔꯥ? ꯅꯪ ꯅꯍꯥꯟ ꯑꯩꯉꯣꯟꯗ ꯍꯥꯏꯕ ꯌꯥꯗ꯭ꯔꯥ?" ꯍꯥꯏꯌꯦ ꯁꯥꯔ꯫ ꯑꯗꯨꯒ ꯃꯥꯅ ꯑꯗꯨꯝꯅ ꯍꯥꯏꯔꯒ ꯑꯩ ꯃꯐꯝ ꯑꯁꯤꯗ ꯆꯠꯄ ꯌꯥꯕꯒꯤ ꯑꯌꯥꯕꯗꯣ ꯑꯣꯔꯗꯔꯗꯣ DGPꯅ ꯊꯣꯛꯄꯗꯒꯤ, ꯁꯥꯔ, ꯑꯩ ꯁꯤꯗ ꯂꯥꯛꯄꯅꯤꯅꯦ ꯁꯥꯔ꯫ ꯒꯥꯡꯃꯩ, ꯌꯥꯝ ꯅꯨꯡꯉꯥꯏꯔꯦ꯫ ꯐꯔꯦꯅꯦ, ꯐꯔꯦꯅꯦ꯫ ꯑꯗꯨ ꯅꯈꯣꯏ ꯀꯥꯗ ꯆꯠꯂꯣ꯫ ꯑꯗꯨꯒ ꯍꯣꯔꯦꯟ ꯋꯥꯔꯤ ꯁꯥꯟꯅꯔꯁꯤꯀꯣ꯫ ꯁꯥꯔ, ꯌꯥꯝ ꯅꯨꯡꯉꯥꯏꯖꯔꯦ ꯁꯥꯔ꯫ ꯏꯅꯥꯎ, ꯅꯪꯅ ꯀꯔꯤ ꯂꯝꯗꯒꯤ? ꯁꯥꯔ, ꯑꯩꯒꯤ ꯃꯤꯡ ꯔꯥꯖ꯫ ꯃꯌꯥꯝꯅꯗꯤ ꯑꯗꯨꯝ ꯑꯦꯂꯥꯏꯁ ꯔꯥꯍꯨꯜ ꯁꯨꯃꯥꯏꯅ ꯑꯗꯨꯝ ꯀꯧꯏ ꯁꯥꯔ꯫ ꯁꯥꯔꯅ ꯅꯨꯡꯁꯤꯕꯤꯔꯗꯤ ꯑꯗꯨꯝ ꯔꯥꯍꯨꯜ ꯀꯧꯔꯁꯨ ꯑꯗꯨꯝ ꯌꯥꯏ꯫ ꯑꯩꯅ ꯌꯥꯝ ꯄꯥꯝꯖꯕ ꯃꯤꯡꯅꯦ ꯁꯥꯔ꯫ ꯑꯣ, ꯔꯥꯖ, ꯌꯥꯝ ꯅꯨꯡꯉꯥꯏꯔꯦ꯫ ꯑꯗꯣ ꯑꯇꯩ ꯈꯔ ꯑꯃꯁꯨ ꯂꯥꯛꯀꯅꯤ꯫ ꯁ꯭ꯇꯦꯁꯟ ꯑꯁꯦ ꯌꯥꯝꯅ ꯃꯦꯟ ꯄꯥꯋꯔꯁꯨ ꯋꯥꯠꯄꯅꯤ꯫ ꯑꯗꯨꯒ ꯑꯋꯥꯠꯄꯁꯤꯡ ꯑꯗꯣ ꯑꯩꯅ DGPꯗ ꯍꯥꯏꯖꯕꯗꯒꯤ ꯑꯋꯥꯠꯄꯁꯤꯡꯗꯣ ꯃꯊꯪ ꯃꯊꯪ ꯊꯥꯔꯛꯄꯅꯤ꯫ ꯔꯥꯖ, ꯑꯦꯂꯥꯏꯁ, ꯔꯥꯍꯨꯜ, ꯁ꯭ꯇꯦꯁꯟꯁꯤꯗ ꯑꯩꯒ ꯂꯩꯃꯤꯟꯅꯕ ꯇꯥꯔꯕꯗꯤ ꯅꯤꯌꯣꯝ ꯈꯔꯗꯤ ꯉꯥꯛꯅ ꯆꯠꯄ ꯇꯥꯔꯦ꯫ ꯁꯥꯔ, ꯑꯩ ꯀꯩꯁꯨꯝꯇ ꯀꯥꯏꯕ ꯂꯩꯇꯦ꯫ ꯁꯥꯔꯅ ꯍꯥꯏꯔꯤꯕ ꯃꯈꯩ ꯑꯩ ꯂꯣꯏꯅ ꯏꯟꯖꯒꯅꯤ ꯁꯥꯔ꯫ ꯐꯔꯦ, ꯐꯔꯦ, ꯔꯥꯖ, ꯅꯈꯣꯏꯒꯤ ꯀꯥꯗ ꯆꯠꯂꯣ꯫ ꯐꯅꯤ ꯁꯥꯔ, ꯆꯠꯆꯔꯨꯈꯤꯒꯦ ꯁꯥꯔ꯫ ꯁꯥꯔ, ꯑꯍꯥꯟꯕꯒꯤ ꯄꯥꯔꯁꯣꯅꯦꯜ ꯑꯃ ꯂꯥꯛꯄꯗꯨꯕꯨ ꯁꯥꯔ? ꯃꯥꯅꯦ ꯕꯤꯃꯣ, ꯑꯩꯒ ꯁ꯭ꯇꯦꯁꯟꯗ ꯂꯩꯃꯤꯟꯅꯔꯝꯕꯅꯤ꯫ ꯃꯊꯧꯅꯥ ꯌꯥꯝ ꯂꯩꯕꯅꯤ꯫ ꯑꯩꯒꯤ ꯄꯨꯟꯁꯤꯕꯨ ꯀꯜꯂꯛꯈꯤꯕ ꯀꯥꯡꯕꯨꯁꯤꯡꯒꯤ ꯃꯅꯨꯡꯗꯒꯤꯅꯤ꯫ ꯑꯣ, ꯁꯥꯔ꯫ ꯑꯀꯣꯟꯕꯒꯤꯗꯨꯗꯤ ꯁꯥꯔ, ꯈꯤꯇꯪ ꯆꯒꯠꯅꯕ ꯃꯥꯟꯕ ꯑꯃ ꯁꯥꯔ꯫ ꯕꯤꯃꯣ, ꯃꯤ ꯌꯥꯝꯕꯅꯤꯅ ꯃꯤ ꯃꯈꯜ ꯈꯔ ꯑꯗꯨꯝ ꯊꯣꯛꯂꯛꯀꯅꯤ꯫ ꯑꯗꯨꯗ ꯁꯥꯔ, ꯃꯁꯥꯕꯨꯗꯤ ꯏꯅꯥꯟ ꯅꯥꯜꯂꯦꯕꯨ, ꯈꯔ ꯇꯣꯅꯥꯟꯗꯧ ꯃꯥꯟꯕ ꯍꯥꯏꯇꯥꯔꯦ, ꯁꯥꯔ꯫ ꯑꯦꯅꯤꯋꯦ, ꯕꯤꯃꯣ, ꯑꯩꯅ ꯅꯪꯒ ꯔꯥꯖꯦꯟꯒꯗ ꯁꯤꯟꯅꯕ ꯃꯐꯝ ꯑꯁꯤꯗ ꯊꯣꯛꯈꯤꯕ ꯊꯧꯗꯣꯛ ꯋꯥꯊꯣꯛꯁꯤꯡꯒꯤ ꯀꯦꯁꯁꯤꯡ ꯑꯗꯨ ꯀꯝꯗꯧꯔꯕ? ꯁꯥꯔ, ꯂꯣꯏꯅ ꯂꯩꯖꯔꯕꯅꯤ, ꯁꯥꯔ꯫ ꯑꯗꯨꯒ ꯑꯩ ꯋꯥ ꯍꯥꯏꯒꯦ꯫ ꯃꯅꯨꯡꯁꯤꯗ ꯂꯩꯔꯤꯕ ꯀꯤꯗꯅꯦꯄꯔꯁꯤꯡꯁꯦ ꯉꯁꯤ ꯀꯣꯔꯠꯇ ꯄꯨꯊꯣꯛꯀꯗꯕꯅꯤ꯫ ꯑꯗꯨꯒ ꯈꯔ ꯆꯦꯛꯁꯤꯟꯗꯕ ꯌꯥꯔꯣꯏ꯫ ꯂꯝꯗꯝ ꯑꯁꯤꯒꯤ ꯃꯤꯌꯥꯝ ꯄꯨꯝꯅꯃꯛ ꯀꯣꯔꯠꯇ ꯂꯣꯏꯅ ꯊꯣꯝꯖꯤꯟꯗꯨꯅ ꯂꯩꯔꯝꯃꯒꯗꯕꯅꯤ꯫ ꯃꯈꯣꯏꯕꯨ ꯀꯣꯔꯠꯇ ꯄꯨꯊꯣꯔꯛꯄ ꯃꯇꯝꯗꯅꯦ, ꯃꯤꯌꯥꯝ ꯑꯁꯤꯅ ꯃꯈꯣꯏꯕꯨ ꯁꯦꯠꯇꯨꯅ ꯆꯥꯅꯅꯕꯒꯤꯗꯃꯛ ꯉꯥꯏꯗꯨꯅ ꯂꯩꯔꯝꯒꯗꯕꯅꯤ꯫ ꯑꯗꯨꯒ ꯑꯩ ꯋꯥ ꯍꯥꯏꯒꯦ, ꯑꯩꯅ SPꯗꯁꯨ ꯍꯥꯏꯖꯈ꯭ꯔꯕꯅꯤ, ꯃꯇꯤꯛ ꯆꯥꯅ ꯐꯣꯔꯁ ꯄꯤꯕꯤꯌꯨ, ꯅꯠꯇ꯭ꯔꯕꯗꯤ ꯑꯩꯈꯣꯏꯒꯤ ꯈꯨꯠꯇꯒꯤ ꯃꯤꯌꯥꯝꯅ ꯃꯨꯟꯈꯤꯕ ꯇꯥꯔꯕꯗꯤ ꯁꯦꯠꯇꯨꯅ ꯆꯥꯈꯤꯅꯤ ꯍꯥꯏꯗꯨꯅ꯫ ꯑꯗꯨꯅ ꯅꯈꯣꯏ ꯆꯦꯛꯁꯤꯟꯒꯗꯕꯅꯤ꯫ ꯀꯣꯔꯠꯇ ꯃꯈꯣꯏꯕꯨ ꯄꯨꯊꯣꯛꯄ ꯑꯃꯗꯤ ꯄꯨꯁꯤꯜꯂꯛꯇꯨꯅ ꯃꯐꯝꯁꯤꯗ ꯄꯨꯔꯛꯄ ꯍꯥꯏꯕꯁꯦ ꯈꯪꯉꯦꯗꯅ? ꯐꯅꯤ, ꯁꯥꯔ꯫ ꯁꯥꯔ, ꯋꯥꯐꯝ ꯑꯃꯠꯇ, ꯁꯥꯔ꯫ ꯀꯩꯗꯧꯔꯦ, ꯕꯤꯃꯣ? ꯁꯥꯔ, ꯍꯥꯟꯅꯗꯤ, ꯁꯥꯔ, ꯑꯩꯈꯣꯏ ꯊꯕꯛꯁꯦ ꯅꯤꯡꯊꯤ ꯅꯨꯡꯉꯥꯏꯅ ꯇꯧꯖꯔꯝꯗꯕꯅꯤ, ꯁꯥꯔ꯫ ꯑꯗꯨꯅ ꯉꯧꯕꯒ ꯇꯥꯎꯕꯒ ꯆꯥꯕꯒ ꯊꯛꯄꯒ ꯁꯨꯃꯥꯏꯅ ꯁꯨꯝ ꯂꯩꯖꯔꯝꯕꯅꯦ, ꯁꯥꯔ꯫ ꯁꯥꯔ ꯂꯥꯛꯄꯗꯒꯤ ꯑꯩ ꯏꯁꯥꯁꯦ, ꯑꯩ ꯄꯨꯂꯤꯁ ꯄꯥꯔꯁꯅꯦꯜ ꯑꯃꯅꯤ ꯍꯥꯏꯕꯁꯦ ꯑꯩ ꯆꯥꯎꯊꯣꯛꯆꯕ ꯐꯥꯎꯏ, ꯁꯥꯔ꯫ ꯕꯤꯃꯣ, ꯍꯧꯈꯤꯕꯅ ꯍꯧꯈ꯭ꯔꯦ꯫ ꯂꯥꯟꯗꯕ ꯉꯝꯗꯕ ꯃꯤꯑꯣꯏꯕ ꯀꯅꯥꯁꯨ ꯂꯩꯕ ꯅꯠꯇꯦ꯫ ꯑꯗꯨꯕꯨ ꯑꯩꯈꯣꯏꯅ ꯄꯨꯂꯤꯁ ꯑꯃ ꯑꯣꯏꯅ ꯑꯩꯈꯣꯏ ꯏꯁꯥꯅ ꯏꯁꯥꯒꯤ ꯊꯕꯛꯇꯣ ꯈꯪꯂꯕꯗꯤ ꯑꯋꯥꯕ ꯀꯩꯁꯨ ꯂꯩꯔꯣꯏ꯫ ꯁꯥꯔ, ꯌꯥꯝ ꯅꯨꯡꯉꯥꯏꯖꯩ, ꯁꯥꯔ꯫ ꯑꯁꯨꯝꯅ ꯀꯤꯗꯅꯦꯄꯔ ꯃꯔꯤ ꯑꯗꯨ ꯏꯟꯁꯄꯦꯛꯇꯔ ꯇꯌꯥꯏꯅ ꯉꯥꯛ ꯁꯦꯟꯗꯨꯅ ꯀꯣꯔꯠꯇ ꯄꯨꯊꯣꯛꯈꯤ꯫ ꯃꯁꯤꯒꯤ ꯃꯇꯨꯡꯗ ꯈꯣꯏꯁꯥꯎꯅꯔꯕ ꯃꯤꯌꯥꯝꯁꯤꯡꯅ ꯑꯗꯨꯅ ꯐꯥꯗꯨꯅ ꯄꯨꯕ ꯑꯃꯗꯤ ꯏꯖꯠ ꯃꯥꯡꯍꯟꯅꯕ ꯍꯣꯠꯅꯔꯝꯕꯒꯤꯗꯃꯛ ꯀꯣꯔꯠꯇ ꯃꯤꯌꯥꯝ ꯊꯣꯝꯖꯤꯟꯗꯨꯅ ꯀꯤꯗꯅꯦꯄꯔ ꯃꯔꯤ ꯑꯗꯨ ꯄꯨꯂꯤꯁꯀꯤ ꯃꯈꯨꯠꯇꯒꯤ ꯃꯨꯟꯅꯕ ꯍꯣꯠꯅꯈꯤ꯫ ꯄꯨꯂꯤꯁꯅ ꯅꯤꯡꯊꯤꯖꯅ ꯉꯥꯛ ꯁꯦꯟꯈꯤ꯫ ꯈꯣꯏꯁꯥꯎꯅꯔꯕ ꯃꯤꯌꯥꯝꯅ ꯅꯨꯡ ꯀꯌꯥ ꯂꯪꯁꯤꯟꯈꯤ꯫ ꯑꯗꯨꯕꯨ ꯃꯤꯌꯥꯝꯁꯤꯡ ꯑꯗꯨ ꯉꯥꯛꯊꯣꯛꯅꯅꯕ ꯍꯣꯠꯅꯕꯗ ꯄꯨꯂꯤꯁꯅ ꯇꯤꯌꯥꯔ ꯒ꯭ꯌꯥꯁ ꯀꯥꯞꯈꯤ꯫ ꯃꯁꯤꯒꯤ ꯃꯇꯨꯡꯗꯒꯤ ꯏꯟꯁꯄꯦꯛꯇꯔ ꯇꯌꯥꯏꯅ ꯖꯨꯗꯤꯁꯤꯌꯦꯜ ꯀꯁꯇꯗꯤꯗ ꯅꯨꯃꯤꯠ 15ꯅꯤ ꯔꯤꯃꯥꯟ ꯂꯧꯊꯅꯅꯕꯒꯤꯗꯃꯛ ꯀꯣꯔꯠꯇ ꯑꯌꯥꯕ ꯅꯤꯈꯤ ꯑꯃꯗꯤ ꯀꯣꯔꯠꯅ ꯑꯌꯥꯕꯗꯨ ꯄꯤꯔꯛꯈꯤ꯫ ꯃꯁꯤꯒꯤ ꯃꯇꯨꯡꯗꯒꯤ ꯀꯤꯗꯅꯦꯄꯔ ꯃꯔꯤ ꯑꯗꯨ ꯄꯨꯗꯨꯅ ꯑꯃꯨꯛ ꯁ꯭ꯇꯦꯁꯟꯗ ꯄꯨꯔꯛꯈꯤ꯫ ꯑꯃꯔꯣꯝꯗ ꯒꯣꯄꯦꯁꯣꯔ꯫ ꯇꯌꯥꯏ, ꯇꯌꯥꯏ, ꯇꯌꯥꯏ꯫ ꯀꯌꯥꯃꯨꯛ ꯀꯌꯥꯃꯨꯛ ꯌꯥꯝꯅ ꯐꯥꯎꯕ ꯏꯟꯁꯄꯦꯛꯇꯔꯅꯣꯅꯦ? ꯀꯔꯤꯁꯨ ꯅꯠꯇꯕ ꯁ꯭ꯇꯦꯁꯟ ꯑꯃꯒꯤ ꯏꯟꯁꯄꯦꯛꯇꯔ ꯃꯥꯒꯨꯝꯕꯅ ꯑꯉꯥꯡꯁꯤꯡꯗꯨꯗ ꯑꯀꯟꯕ ꯆꯥꯔꯖ ꯁꯤꯠ ꯊꯥꯡꯒꯠꯇꯨꯅ ꯑꯉꯥꯡꯁꯤꯡꯗꯨꯕꯨ ꯑꯋꯥꯐꯝꯗ ꯇꯥꯅꯕ ꯍꯣꯠꯅꯔꯤ꯫ ꯏꯌꯥꯝꯕꯗꯨꯅ ꯃꯄꯥꯟ ꯂꯝꯗ ꯂꯩꯈꯤꯕꯒ ꯌꯨꯝ ꯑꯁꯤꯗ ꯃꯅꯥꯎ ꯑꯃꯅꯤ ꯍꯥꯏꯗꯨꯅ ꯑꯩꯅ ꯀꯣꯟꯗꯨꯅ ꯂꯩꯍꯧꯔꯒ ꯏꯌꯥꯝꯕꯒꯤ ꯃꯆꯥꯁꯤꯡ ꯑꯁꯤꯕꯨ ꯑꯩꯅ ꯉꯥꯛꯄ ꯐꯥꯎꯕ ꯉꯝꯗ꯭ꯔꯕꯗꯤ ꯑꯩꯗꯤ ꯀꯔꯤ ꯑꯣꯏꯔꯕꯅꯤ? ꯂꯩꯀꯥꯏ ꯂꯝꯗꯝ ꯑꯁꯤꯗ ꯑꯩꯗꯤ ꯀꯔꯤ ꯑꯣꯏꯔꯕꯅꯤ? ꯑꯩꯅ ꯇꯤꯟꯅꯔꯤꯕ ꯁꯪꯒ ꯄꯣꯡꯒ, ꯑꯗꯨꯒ ꯀꯔꯤꯁꯨ ꯅꯠꯇꯕ ꯏꯟꯁꯄꯦꯛꯇꯔ ꯃꯥꯒꯨꯝꯕꯅ꯫ ꯑꯁ, ꯑꯩ ꯍꯧꯖꯤꯛ ꯀꯔꯤ ꯇꯧꯒꯅꯤ? ꯑꯁꯨꯝꯅ ꯀꯤꯗꯅꯦꯄꯔꯁꯤꯡ ꯑꯗꯨꯒꯤ ꯃꯅꯨꯡꯗ ꯌꯥꯎꯕ ꯃꯥꯂꯦꯝ, ꯃꯥꯂꯦꯝꯒꯤ ꯃꯈꯨꯔꯥ ꯒꯣꯄꯦꯁꯣꯔ, ꯃꯇꯧ ꯀꯔꯝꯅ ꯃꯌꯥꯝꯕꯒꯤ ꯃꯆꯥ ꯃꯥꯂꯦꯝ ꯂꯧꯊꯣꯛꯅꯅꯕꯒꯤꯗꯃꯛ ꯍꯣꯠꯅꯁꯤꯒꯦ ꯍꯥꯏꯗꯨꯅ ꯈꯟꯅ ꯍꯣꯠꯅꯈꯤ꯫ ꯑꯃꯔꯣꯝꯗ ꯏꯟꯁꯄꯦꯛꯇꯔ ꯇꯌꯥꯏꯅ ꯃꯈꯣꯏꯕꯨ ꯃꯈꯥ ꯇꯥꯅ ꯋꯥꯍꯪ ꯄꯥꯎꯍꯪ ꯆꯠꯊꯅꯅꯕꯒꯤꯗꯃꯛ ꯅꯨꯃꯤꯠ 15ꯅꯤꯒꯤ ꯖꯨꯗꯤꯁꯤꯌꯦꯜ ꯀꯁꯇꯗꯤꯗ ꯂꯩꯅꯕꯒꯤꯗꯃꯛ ꯑꯌꯥꯕ ꯂꯧꯈꯤꯕꯅ ꯀꯔꯤꯒꯨꯝꯕ ꯑꯃꯠꯇ ꯎꯄꯥꯏ ꯂꯩꯔꯝꯗꯦ꯫ ꯑꯗꯨꯕꯨ ꯒꯣꯄꯦꯁꯣꯔꯅ ꯀꯔꯤ ꯀꯔꯝꯕ ꯂꯝꯕꯤ ꯂꯩꯕꯒꯦ ꯍꯥꯏꯗꯨꯅ ꯃꯍꯥꯛꯁꯨ ꯈꯟꯕ ꯍꯧꯈꯤ꯫ ꯑꯃꯔꯣꯝꯗ ꯁ꯭ꯇꯦꯁꯟ ꯑꯗꯨꯗ ꯏꯅꯧ ꯅꯧꯅ ꯂꯥꯛꯄ ꯔꯥꯖ ꯁ꯭ꯇꯦꯁꯟ ꯑꯗꯨꯗꯒꯤ ꯊꯣꯔꯛꯈꯤ ꯑꯃꯗꯤ ꯃꯐꯝ ꯑꯗꯨꯗꯒꯤ ꯈꯖꯤꯛꯇꯪ ꯆꯠꯂꯒ ꯂꯩꯕ ꯀꯩꯊꯦꯜ ꯃꯆꯥ ꯑꯗꯨꯗ ꯗ꯭ꯌꯨꯇꯤ ꯇꯥꯔꯝꯃꯤ꯫ ꯍꯥꯏ ꯍꯥꯏ, ꯌꯥꯝꯅ ꯅꯨꯡꯁꯤꯕ ꯀꯩꯊꯦꯜꯅꯤꯅꯦ꯫ ꯃꯤꯁꯨ ꯌꯥꯝꯅ ꯇꯤꯟꯗꯦ, ꯈꯔ ꯈꯔꯗꯤ ꯊꯣꯛꯏ꯫ ꯀꯅꯥ ꯀꯅꯥ ꯆꯦꯡꯕ ꯆꯥꯔꯤꯖꯥꯠꯅꯣ? ꯑꯣ, ꯑꯥꯗ ꯄꯥꯟ ꯗꯨꯀꯥꯟ ꯑꯃ ꯂꯩꯔꯦ꯫ ꯑꯁ, ꯄꯥꯟ ꯗꯨꯀꯥꯟꯁꯤ ꯆꯪꯅꯕ ꯍꯣꯠꯅꯒꯦ꯫ ꯏꯇꯩꯃ, ꯃꯤ ꯂꯩꯕ꯭ꯔꯣ? ꯀꯧꯔꯤꯕꯁꯤ ꯇꯥꯕꯤꯕ꯭ꯔꯣ? ꯃꯤ ꯂꯩꯔꯤꯕ꯭ꯔꯣ? ꯀꯔꯤ ꯍꯥꯏꯒꯦ ꯏꯕꯨꯡꯉꯣ? ꯀꯔꯤ ꯍꯥꯏꯒꯦ? ꯏꯇꯩꯃ, ꯀ꯭ꯋꯥ ꯌꯥꯎꯕꯤꯕ ꯅꯠꯇ꯭ꯔꯣ? ꯍꯣꯏ, ꯀ꯭ꯋꯥꯕꯨꯗꯤ ꯌꯥꯎꯔꯤꯌꯦ꯫ ꯑꯗꯨ, ꯑꯁ, ꯂꯥꯏꯅꯥ ꯇꯤꯟꯅꯥꯁꯤꯅꯦ, ꯃꯅꯥꯕꯨ ꯑꯣꯟꯊꯣꯛꯅ ꯇꯥꯡꯈ꯭ꯔꯦꯗ꯫ ꯏꯇꯩꯃ, ꯇꯥꯡꯒꯦ ꯇꯥꯡꯁꯅꯨꯗ꯫ ꯀ꯭ꯋꯥ ꯑꯃꯗ ꯂꯨꯄꯥ 1000 ꯄꯤꯕ꯭ꯔꯥ ꯍꯥꯏꯁꯤꯕꯣ? ꯑꯗꯨꯒꯤ ꯋꯥ ꯅꯠꯇꯦꯗ ꯏꯕꯨꯡꯉꯣ꯫ ꯈꯤꯇꯪ ꯇꯥꯡꯉꯦ ꯍꯥꯏꯖꯕꯅꯤꯗ꯫ ꯈ꯭ꯋꯥꯏꯗꯒꯤ ꯇꯥꯡꯕ ꯀ꯭ꯋꯥꯗꯣ ꯏꯇꯩꯃ, ꯑꯅꯤ ꯑꯍꯨꯝꯗ ꯌꯣꯝꯁꯤꯟꯕꯤꯌꯨ꯫ ꯀ꯭ꯋꯥꯁꯤꯡꯗꯣ ꯇꯞꯅ ꯇꯞꯅ ꯁꯥꯏꯒꯥꯏꯔꯒ ꯁ꯭ꯋꯥꯏꯁꯤꯗ ꯗ꯭ꯌꯨꯇꯤ ꯑꯝꯇ ꯇꯥꯒꯦ꯫ ꯑꯣ, ꯑꯣ, ꯏꯕꯨꯡꯉꯣ, ꯑꯩꯈꯣꯏ ꯁꯤꯒꯤ ꯄꯨꯂꯤꯁ ꯁ꯭ꯇꯦꯁꯟꯒꯤ, ꯃꯥꯅꯦ, ꯃꯥꯅꯦ, ꯏꯇꯩꯃ꯫ ꯑꯩꯒꯤ ꯃꯤꯡ ꯍꯥꯟꯅ ꯇꯥꯔꯝꯃꯅꯤ꯫ ꯏꯕꯨꯡꯉꯣꯒꯤꯕꯣ? ꯀꯔꯤ ꯃꯤꯡ ꯀꯧꯕ? ꯔꯥꯖ꯫ ꯃꯌꯥꯝꯅꯗꯤ ꯁꯨꯝ ꯅꯨꯡꯁꯤꯕꯤꯗꯅ ꯔꯥꯍꯨꯜ꯫ ꯏꯇꯩꯃꯁꯨ ꯁꯨꯝ ꯅꯨꯡꯁꯤꯕꯤꯔꯒꯗꯤ ꯔꯥꯍꯨꯜ ꯑꯅ ꯀꯧꯕ ꯌꯥꯏ꯫ ꯑꯣ, ꯑꯣ꯫ ꯑꯩꯈꯣꯏ ꯏꯕꯨꯡꯉꯣꯒꯤ ꯋꯥꯉꯥꯡꯁꯤ ꯌꯥꯝꯅ ꯆꯝꯃꯤꯀꯣ꯫ ꯃꯕꯨꯛꯀ ꯌꯥꯝꯅ ꯐꯔꯝꯒꯗꯕ ꯃꯥꯜꯂꯤ꯫ ꯏꯇꯩꯃ, ꯑꯩꯈꯣꯏꯗꯤ ꯈꯪꯗ꯭ꯔꯦ, ꯃꯤꯅ ꯌꯦꯡꯕꯗꯗꯤ ꯄꯨꯂꯤꯁꯅꯤ ꯀꯥꯏꯅ ꯏꯇꯥ ꯇꯥꯈꯠꯄ ꯃꯥꯜꯂꯝꯒꯅꯤ꯫ ꯊꯃꯣꯏꯗꯤ ꯍꯥꯡꯗꯣꯛꯇꯨꯅ ꯌꯦꯡꯂꯕꯗꯤ ꯌꯥꯝ ꯆꯝꯕꯖꯥꯠꯅꯤꯗ꯫ ꯑꯁ, ꯏꯕꯨꯡꯉꯣꯒꯤ ꯋꯥꯇꯥꯁꯦ ꯌꯥꯝ ꯅꯨꯡꯉꯥꯏꯔꯤꯌꯦ꯫ ꯏꯕꯨꯡꯉꯣꯕꯨ ꯀꯔꯤ ꯂꯝꯗꯩꯅꯣ? ꯑꯩ ꯄꯥꯡꯒꯩꯗꯒꯤꯅꯤ꯫ ꯑꯣ, ꯄꯥꯡꯒꯩꯗꯒꯤ꯫ ꯑꯣ, ꯈꯪꯗ꯭ꯔꯦꯅꯦ, ꯈꯪꯗ꯭ꯔꯦꯅꯦ ꯏꯕꯨꯡꯉꯣ꯫ ꯄꯨꯂꯤꯁ ꯁ꯭ꯇꯦꯁꯟꯁꯤꯗꯅꯦ, ꯑꯃ ꯂꯥꯛꯏ, ꯑꯃ ꯆꯠꯈꯤ, ꯑꯃ ꯂꯥꯛꯏ, ꯑꯃ ꯆꯠꯈꯤ꯫ ꯑꯃꯅꯤ ꯑꯃꯅꯤ ꯈꯔ ꯈꯔ ꯈꯪꯅꯩ꯫ ꯑꯗꯒꯤꯗꯤ ꯈꯔ ꯈꯔ ꯈꯪꯅꯔꯒꯅꯦ, ꯑꯃꯨꯛ ꯑꯃ ꯍꯦꯛꯇ ꯆꯠꯈꯤꯕ꯫ ꯃꯐꯝ ꯑꯃꯗ ꯂꯩꯔꯝꯃꯒ ꯑꯃꯨꯛ ꯆꯠꯈꯤꯕꯁꯤꯁꯨ, ꯈꯪꯅ ꯆꯥꯟꯅꯕ ꯑꯩꯈꯣꯏꯒ ꯁꯨꯝ ꯂꯩꯍꯧꯕꯗꯗꯤ, ꯑꯩꯈꯣꯏꯗꯗꯤ ꯅꯨꯡꯉꯥꯏꯇꯕꯁꯨ ꯍꯦꯛ ꯐꯥꯎꯏ ꯍꯥꯏꯖꯔꯤꯕ꯫ ꯍꯣꯏ, ꯏꯇꯩꯃ꯫ ꯃꯤꯑꯣꯏꯕꯅꯤ ꯀꯩꯅꯣ, ꯃꯁꯤ ꯑꯗꯨꯝ ꯐꯥꯎꯒꯅꯤ꯫ ꯑꯩꯈꯣꯏ ꯂꯥꯛꯄ ꯑꯃꯁꯨꯡ ꯆꯠꯄ, ꯑꯗꯨ ꯆꯠꯈꯤꯕ ꯑꯃꯁꯨꯡ ꯂꯥꯛꯄ, ꯃꯁꯤꯗꯤ ꯄꯨꯟꯁꯤꯒꯤ ꯑꯗꯨꯝ ꯂꯦꯡꯗ꯭ꯔꯕ ꯀꯩꯅꯣꯅꯦ ꯍꯥꯏꯖꯔꯤꯕ, ꯏꯇꯩꯃ꯫ ꯏꯇꯩꯃ, ꯀ꯭ꯋꯥ, ꯃꯐꯝꯁꯤꯗ ꯀꯩꯊꯦꯜꯁꯤꯗ ꯁꯨꯝ ꯗ꯭ꯌꯨꯇꯤ ꯇꯥꯗꯧꯔꯕꯅꯤꯅ ꯀ꯭ꯋꯥꯗꯤ ꯈꯔ ꯑꯗꯨꯝ ꯆꯥꯖꯕ ꯇꯥꯔꯦ꯫ ꯌꯥꯏꯗ, ꯌꯥꯏꯗ, ꯏꯕꯨꯡꯉꯣ꯫ ꯊꯣꯡꯒꯥꯏꯗꯤ ꯅꯤꯡꯊꯤ ꯅꯨꯡꯉꯥꯏꯅ ꯍꯥꯡꯗ꯭ꯔꯕꯅꯦ꯫ ꯃꯔꯛ ꯃꯔꯛꯇꯅꯦ, ꯃꯌꯥꯝꯅꯁꯨꯅꯦ, ꯗꯨꯀꯥꯟ ꯁꯨꯝ ꯊꯣꯡ ꯍꯥꯡꯕꯗꯣ ꯂꯥꯏꯅꯥꯁꯤ ꯂꯧꯅꯔꯛꯀꯅꯦꯅ ꯃꯌꯥꯝꯅꯁꯨ ꯉꯥꯡꯕ ꯆꯩꯕ ꯑꯗꯨꯝ ꯇꯧꯕ꯫ ꯑꯗꯨꯗꯒꯤ ꯑꯩꯒꯤ ꯄꯣꯠ ꯁꯤꯠꯄ ꯄꯣꯠ ꯌꯣꯟꯕꯅ ꯌꯥꯄꯣꯟꯇꯦꯗꯣ꯫ ꯄ꯭ꯔꯤꯊꯤꯕꯤꯒꯤ ꯑꯣꯏꯅ ꯅꯥꯔꯛꯏꯕꯅꯤ ꯍꯥꯏꯔꯤꯕ꯫ ꯆꯨꯝꯃꯤ, ꯆꯨꯝꯃꯤ, ꯏꯇꯩꯃ꯫ ꯏꯇꯩꯃ, ꯋꯥꯔꯧꯕꯤꯕꯗꯤ ꯌꯥꯗꯦ꯫ ꯇꯥꯗꯗꯤ ꯀꯔꯥꯏ ꯆꯠꯈ꯭ꯔꯒꯦ, ꯏꯇꯩꯃ? ꯑꯁ, ꯏꯕꯨꯡꯉꯣ, ꯅꯈꯣꯏ ꯇꯥꯗ ꯈꯣꯏꯗꯤ ꯁꯦꯟ ꯇꯥꯜꯂꯤꯕꯅꯤꯗꯣ ꯍꯥꯏꯗꯅꯅꯦ, ꯃꯤꯒꯤ ꯑꯣꯇꯣ ꯑꯃ ꯊꯧꯖꯜꯂꯦꯗꯣ꯫ ꯑꯗꯨꯒꯅꯦ, ꯑꯁ, ꯈꯪꯗꯦꯗ ꯏꯕꯨꯡꯉꯣ, ꯌꯨ ꯊꯛꯇꯅ, ꯊꯛꯇꯅ, ꯊꯛꯇꯅ ꯑꯗꯨꯝ ꯂꯩꯕ꯫ ꯃꯥꯒꯤ ꯌꯨ ꯊꯛ ꯁꯦꯟꯕꯨ ꯀꯣꯟꯅꯔꯤꯕ꯭ꯔꯥ ꯀꯔꯤꯅꯣ ꯒ꯭ꯌꯥꯟ ꯃꯥꯟ ꯇꯥꯗꯦꯗ꯫ ꯍꯟꯗꯛ ꯃꯔꯛꯇꯤꯅꯦ, ꯀꯣꯚꯤꯗ-19ꯁꯤꯅ ꯑꯣꯇꯣꯗꯣ ꯊꯧꯕ ꯌꯥꯗ꯭ꯔꯦ꯫ ꯑꯍꯥꯟꯕꯗꯗꯤ ꯑꯌꯨꯛ ꯑꯉꯟꯕꯗ ꯍꯧꯒꯠꯂꯒ ꯑꯩꯈꯣꯏ ꯁ꯭ꯋꯥꯏꯒꯤ ꯂꯂꯣꯟꯕꯤ ꯈꯔ ꯏꯝꯐꯥꯜꯗ ꯃꯅꯥ ꯃꯁꯤꯡ ꯌꯣꯟꯕꯒꯤ ꯄꯨꯔꯝꯕꯅꯤ꯫ ꯑꯗꯨꯁꯨ ꯍꯧꯖꯤꯛꯀꯥꯟꯗꯤ ꯂꯂꯣꯟꯕꯤꯁꯤꯡꯗꯣ ꯂꯥꯏꯅꯥ ꯑꯁꯤ ꯀꯤꯗꯅ ꯌꯥꯝꯅ ꯆꯠꯁꯤ ꯌꯥꯗ꯭ꯔꯦ꯫ ꯃꯈꯣꯏ ꯈꯔ ꯈꯔ, ꯅꯍꯥ ꯑꯣꯏꯕ ꯈꯔ ꯈꯔꯗꯤ ꯆꯠꯂꯤꯌꯦ꯫ ꯑꯁ, ꯈꯪꯗꯦꯗ ꯏꯕꯨꯡꯉꯣ, ꯖ꯭ꯋꯥꯔꯕꯨ ꯁꯥꯟꯅꯕꯅꯦ, ꯏꯁꯤꯠꯂꯤꯅꯦꯅ ꯃꯔꯣꯜ ꯑꯃ꯫ ꯈꯪꯗ꯭ꯔꯦꯗ ꯏꯕꯨꯡꯉꯣ, ꯍꯤꯡꯗꯕꯗꯤ ꯌꯥꯗꯦꯗꯣ꯫ ꯅꯇꯩꯃꯣꯏꯅ ꯇꯧꯔꯤꯁꯦ ꯑꯣꯟꯊꯣꯛꯅ ꯋꯥꯅ ꯍꯤꯡꯈ꯭ꯔꯕ ꯍꯥꯏꯕꯗꯨꯅꯤꯗ꯫ ꯍꯤꯡꯗꯕ ꯌꯥꯗꯕꯒꯤ ꯏꯆꯥꯁꯤꯡꯁꯤꯒꯅꯦ, ꯑꯁ, ꯄꯨꯔꯥ ꯄꯥꯞ ꯑꯃꯅꯤꯗ ꯏꯕꯨꯡꯉꯣ꯫ ꯍꯥꯏꯍꯩꯗꯦ, ꯍꯥꯏꯍꯩꯗꯦ ꯏꯇꯩꯃ꯫ ꯀꯔꯤꯅꯣꯅꯦ? ꯍꯤꯡꯅꯕ ꯉꯝꯅꯕ ꯑꯗꯨꯝ ꯍꯣꯠꯅꯕ ꯇꯥꯕꯅꯤ ꯏꯇꯩꯃ꯫ ꯑꯩꯈꯣꯏꯁꯨ ꯄꯨꯂꯤꯁ ꯊꯥꯅꯥ ꯑꯣꯏꯔꯤꯁꯤ ꯅꯨꯡꯉꯥꯏ ꯄꯣꯟꯇꯦꯅꯦ ꯏꯇꯩꯃ꯫ ꯑꯩꯈꯣꯏꯁꯨ ꯌꯨꯝꯗ ꯏꯃꯥ ꯏꯄꯥ ꯂꯣꯏ ꯍꯨꯟꯇꯣꯛꯑꯝꯃ ꯂꯥꯛꯏꯅꯤ꯫ ꯁꯨꯝ ꯃꯇꯦꯡ ꯄꯥꯡꯅꯔ ꯂꯣꯏꯔꯦ ꯀꯩꯗꯧꯔꯒꯦ ꯏꯇꯩꯃ? ꯍꯣꯏ, ꯍꯣꯏ, ꯏꯕꯨꯡꯉꯣ꯫ ꯏꯕꯨꯡꯉꯣꯈꯣꯏ ꯄꯨꯛꯆꯦꯜ ꯁꯦꯡꯕ, ꯃꯤꯅꯨꯡꯁꯤ ꯈꯪꯕꯁꯤꯡꯅꯗꯤ ꯄꯪꯐ ꯃꯐꯕ꯫ ꯑꯗꯨ ꯏꯕꯨꯡꯉꯣ, ꯃꯤꯅꯗꯤ ꯍꯦꯛ ꯂꯥꯟꯅ ꯎꯏꯗꯣ꯫ ꯀ꯭ꯋꯥ ꯌꯣꯟꯕꯤ, ꯑꯗꯩ ꯃꯧ ꯅꯍꯥ ꯀ꯭ꯋꯥ ꯌꯣꯟꯕꯤ ꯒꯥꯏꯁꯦ ꯃꯤꯅꯗꯤ ꯍꯦꯛꯇ ꯂꯥꯟꯅ ꯎꯏꯗꯅ꯫ ꯏꯇꯩꯃ, ꯑꯣꯅꯤꯡꯕ ꯑꯣꯁꯅꯨꯗ꯫ ꯉꯥꯡꯅꯅꯤꯡꯕ ꯉꯥꯡꯅꯁꯅꯨ꯫ ꯁꯦꯟ ꯇꯥꯟꯕꯗꯕꯨ ꯀꯔꯤ ꯀꯥꯏꯅꯤꯡꯉꯥꯏ ꯂꯩꯒꯦ, ꯏꯇꯩꯃ? ꯁꯦ, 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 ꯏꯕꯨꯡꯉꯣ꯫ ꯑꯣ, ꯏꯇꯩꯃ, ꯁꯤꯕꯨ ꯀ꯭ꯋꯥ ꯁꯥꯠ ꯑꯣꯏꯕꯤꯔꯕ꯭ꯔꯣ? ꯃꯥꯅꯦ, ꯃꯥꯅꯦ, ꯀ꯭ꯋꯥ ꯁꯥꯠꯅꯤ꯫ ꯄꯨꯔꯥ ꯑꯁꯦꯡꯕꯅꯤꯁꯦ꯫ ꯑꯩꯅ ꯇꯣꯉꯥꯟꯅ ꯊꯝꯕꯅꯤ꯫ ꯑꯗꯨ ꯅꯠꯇꯕ ꯈꯔ ꯁꯦꯡꯗꯕ ꯑꯃꯁꯨ ꯂꯩꯌꯦ꯫ ꯃꯤ ꯈꯔ ꯈꯔ ꯌꯦꯡꯉ ꯌꯦꯡꯉ ꯄꯤꯔꯦ ꯍꯥꯏꯗꯨꯅꯤꯗ꯫ ꯑꯣ, ꯏꯇꯩꯃ, ꯌꯥꯝ ꯅꯨꯡꯉꯥꯏꯖꯔꯦ꯫ ꯑꯁ, ꯀ꯭ꯋꯥꯁꯤ ꯑꯝꯇ ꯍꯥꯟꯅ ꯆꯥꯁꯟꯒꯦ꯫ ꯑꯣ꯫ ꯏꯇꯩꯃꯒꯤ ꯀ꯭ꯋꯥꯁꯦ ꯑꯁꯦꯡꯕ ꯀ꯭ꯋꯥꯅꯤ, ꯏꯇꯩꯃ, ꯁꯤꯗꯤ꯫ ꯍꯣꯏ, ꯍꯣꯏ, ꯏꯕꯨꯡꯉꯣ, ꯑꯁꯦꯡꯕꯅꯤ, ꯑꯁꯦꯡꯕꯅꯤ꯫ ꯏꯇꯩꯃꯁꯦ, ꯄꯩꯁꯥ ꯁꯤ ꯂꯩꯔꯦ꯫ ꯏꯕꯨꯡꯉꯣ, ꯑꯩꯒꯤꯗꯤ ꯑꯆꯣꯏꯕ ꯂꯩꯇꯤꯌꯦ꯫ ꯅꯪ ꯀꯣꯟꯅ ꯄꯤꯔꯁꯨ ꯌꯥꯅꯤꯗ꯫ ꯌꯥꯅꯤ, ꯏꯇꯩꯃ꯫ ꯁꯨꯃꯥꯏꯅ ꯇꯧꯕꯤꯔꯣ꯫ 500ꯗꯣ ꯗꯥꯏꯔꯦꯛ ꯑꯗꯨꯝ ꯂꯧꯕꯤꯔꯣ꯫ ꯑꯩ ꯑꯗꯨꯗꯒꯤ ꯈꯥꯏꯗꯣꯛ ꯈꯥꯏꯗꯣꯛ ꯑꯗꯨꯝ ꯆꯥꯔꯒꯦ, ꯏꯇꯩꯃꯅ ꯍꯤꯁꯥꯕ ꯑꯃ ꯇꯧꯔ ꯂꯣꯏꯔꯦꯗ꯫ ꯏꯇꯩꯃ, ꯀ꯭ꯋꯥꯁꯦ ꯌꯥꯝ ꯁꯦꯡꯉꯦ, ꯌꯥꯝ ꯍꯥꯎꯋꯦ ꯏꯇꯩꯃ ꯁꯤꯗꯤ꯫ ꯑꯁꯤ ꯌꯥꯝ ꯆꯥꯅꯤꯡꯗꯣꯔꯤꯌꯦ ꯁꯤꯗꯤ ꯀ꯭ꯋꯥꯁꯤꯗꯤ꯫ ꯍꯣꯏ, ꯍꯣꯏ, ꯏꯕꯨꯡꯉꯣ꯫ ꯏꯕꯨꯡꯉꯣ ꯍꯣꯏꯅ ꯍꯦꯛ ꯆꯥꯅꯤꯡꯕ ꯀꯥꯟꯗꯨꯗ ꯊꯣꯡꯁꯦ ꯑꯗꯨꯝ ꯊꯤꯜꯂꯛꯑꯣ꯫ ꯃꯌꯥꯝ ꯃꯥꯡꯁꯤꯗꯗꯤ ꯍꯥꯡꯕ ꯐꯖꯗ꯭ꯔꯦꯅ ꯇꯧꯕꯅꯦꯕ꯫ ꯑꯣ, ꯍꯣꯏ, ꯍꯣꯏ, ꯏꯇꯩꯃ꯫ ꯌꯥꯝ ꯅꯨꯡꯉꯥꯏ, ꯅꯨꯡꯉꯥꯏꯔꯦ꯫ ꯍꯥꯕꯨ ꯍꯥꯔꯦ꯫ ꯈꯪꯗꯦꯗ, ꯏꯇꯩꯃ꯫ ꯑꯩꯈꯣꯏꯁꯨ ꯗ꯭ꯌꯨꯇꯤꯅꯦꯅ ꯀꯩꯊꯦꯜꯁꯤꯗ ꯑꯗꯨꯝ ꯇꯥꯗꯣꯔꯤꯅꯤ꯫ ꯂꯝꯕꯤꯁꯤꯗꯅ ꯆꯠꯂꯣꯡꯁꯤꯡꯁꯤ ꯌꯦꯡꯉꯣ꯫ ꯃꯁꯤꯗ ꯀꯥꯡꯕꯨ ꯑꯃꯅ ꯑꯍꯨꯝ ꯑꯍꯨꯝ ꯅꯞꯁꯟꯗꯅ, ꯃꯗꯒꯤꯗꯤ ꯑꯁ, ꯈꯔ ꯑꯃꯅꯕ ꯍꯦꯜꯃꯦꯠ ꯎꯞꯄꯣꯏꯗꯣꯔꯤꯕꯅꯤ꯫ ꯑꯗꯩ ꯈꯔ ꯑꯃꯅ, ꯃꯁꯤ ꯄꯨꯔꯥ ꯑꯋꯥꯕ ꯃꯈꯜ ꯑꯃꯅꯤꯗ꯫ ꯑꯗꯨꯒꯤ ꯏꯇꯩꯃ, ꯅꯅꯥꯎ ꯍꯣꯏꯗꯤ ꯇꯤꯟꯅꯗ꯭ꯔꯒꯗꯤ ꯇꯤꯟꯅꯗ꯭ꯔꯦꯀꯣ꯫ ꯇꯤꯟꯅꯈ꯭ꯔꯗꯤ ꯏꯇꯩꯃ, ꯑꯁ, ꯅꯅꯥꯎ ꯍꯣꯏꯗꯤ ꯄꯨꯛꯆꯦꯜꯁꯦ ꯌꯥꯝ ꯆꯝꯖꯈ꯭ꯔꯖꯥꯠꯅꯤ꯫ ꯁꯨꯝ ꯈꯔ ꯏꯔꯥꯡ ꯂꯥꯡꯖꯕꯩ ꯋꯥꯅꯤ꯫ ꯑꯗꯣ ꯏꯇꯩꯃ, ꯋꯥꯔꯧꯕꯤꯕꯗꯤ ꯌꯥꯗꯦ꯫ ꯏꯇꯩꯃꯩ ꯃꯤꯡꯗꯨ ꯀꯔꯤꯕ? ꯏꯕꯣꯛ, ꯑꯩꯒꯤ ꯃꯤꯡꯕꯨꯔꯣ? ꯑꯩꯒꯤ ꯃꯤꯡꯁꯦ ꯐꯖꯗ꯭ꯔꯦꯗ꯫ ꯏꯃꯥ ꯏꯄꯥꯅ ꯀꯃꯥꯏꯅ ꯊꯣꯜꯂꯝꯃꯤꯅꯣ ꯈꯪꯗꯦ꯫ ꯀꯩꯗꯧꯒꯦ ꯏꯇꯩꯃ? ꯃꯤꯡ ꯍꯥꯏꯕꯨ ꯀꯩꯗꯧꯋꯦ ꯍꯥꯏꯅꯣ? ꯏꯇꯩꯃꯩ ꯃꯤꯡꯗꯨ ꯈꯪꯉꯗꯤ ꯑꯩꯈꯣꯏꯁꯨ ꯂꯝꯕꯤꯗ ꯂꯝꯈꯥꯡꯗ ꯊꯦꯡꯅꯔꯁꯨ ꯏꯇꯩꯃ ꯀꯧꯅꯕꯩ ꯋꯥꯅꯤ꯫ ꯃꯤꯡꯗꯨ ꯍꯦꯛ ꯌꯥꯎꯗ꯭ꯔꯗꯤ ꯍꯦ ꯍꯥꯟꯅ ꯀꯧꯕꯗꯤ ꯅꯨꯡꯉꯥꯏꯇꯦꯅꯦ ꯏꯇꯩꯃ꯫ ꯑꯗꯨꯕꯨꯔꯣ ꯏꯕꯨꯡꯉꯣ, ꯍꯥꯏꯕꯕꯨ ꯏꯀꯥꯏꯖꯩꯗ꯫ ꯀꯩꯗꯧꯔꯒꯦ ꯏꯇꯩꯃ? ꯃꯤꯡ ꯍꯥꯏꯕꯨ ꯀꯩꯗꯧꯋꯦ ꯍꯥꯏꯅꯣ? ꯅꯅꯥꯎꯒꯤꯗꯤ ꯉꯁꯥꯏꯅ ꯍꯥꯏꯖꯈ꯭ꯔꯦ, ꯔꯥꯖ꯫ ꯇꯥꯔꯝꯃꯅꯤ꯫ ꯍꯣꯏ, ꯍꯣꯏ, ꯍꯣꯏ꯫ ꯉꯁꯥꯏ ꯑꯍꯥꯟꯕꯗꯕꯨꯗꯤ ꯇꯥꯗꯕ꯫ ꯉꯁꯥꯏ ꯍꯥꯏꯈ꯭ꯔꯕꯅꯤꯅ ꯑꯃꯨꯛ ꯍꯧꯖꯤꯛꯄꯨꯗꯤ ꯇꯥꯔꯦ꯫ ꯑꯦꯂꯥꯏꯁ ꯔꯥꯍꯨꯜ ꯍꯥꯏꯕ ꯅꯠꯇ꯭ꯔꯣ? ꯃꯥꯅꯦ, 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 ꯃꯥꯅꯦ꯫ ꯏꯇꯩꯃ, ꯑꯗꯨꯅꯦ꯫ ꯔꯥꯖ ꯑꯦꯂꯥꯏꯁ ꯔꯥꯍꯨꯜ꯫ ꯑꯣꯟꯊꯣꯛꯅ ꯐꯖꯈ꯭ꯔꯦ ꯏꯅꯥꯎꯒꯤ ꯃꯤꯡꯁꯤꯗꯤ꯫ ꯑꯩꯈꯣꯏꯒꯤꯗꯤ ꯃꯤꯡꯁꯤ ꯌꯥꯝꯅ ꯏꯀꯥꯏꯖꯕ ꯍꯥꯏꯇꯥꯔꯦ꯫ ꯀꯩꯗꯧꯋꯦ ꯍꯥꯏꯅꯣ ꯏꯇꯩꯃ? ꯃꯤꯡ ꯍꯥꯏꯕꯕꯨ꯫ ꯑꯗꯨꯕꯨꯔꯣ, ꯀꯔꯤ ꯍꯥꯏꯅꯣ ꯈꯪꯗꯦꯗ꯫ ꯃꯤꯡꯁꯦ ꯏꯃꯥ ꯏꯄꯥꯅꯅꯦ, ꯀꯦꯊꯕꯤꯅ ꯀꯧꯔꯝꯃꯤ꯫ ꯑꯗꯨ ꯏꯀꯥꯏꯖꯕꯗꯒꯤ ꯀꯣꯟꯅꯅꯦ ꯑꯩꯅ ꯀꯦꯊ, ꯀꯦꯊꯅ ꯑꯣꯟꯊꯣꯛꯑꯕꯅꯤ꯫ ꯑꯣ, ꯑꯗꯨꯗꯤ ꯌꯥꯝ ꯐꯖꯕ ꯃꯤꯡꯅꯤꯅꯦ, ꯏꯇꯩꯃ ꯀꯦꯊ꯫ ꯑꯣ, ꯌꯥꯝ ꯐꯖꯩ꯫ ꯑꯗꯨ ꯀꯩꯗꯧꯋꯦ ꯍꯥꯏꯅꯣ? ꯑꯗꯨ ꯌꯥꯝ ꯐꯖꯕ ꯃꯤꯡꯗꯨꯒꯤꯗꯕꯨ ꯏꯇꯩꯃꯅ ꯍꯥꯏꯕꯗꯤ ꯏꯀꯥꯏꯗꯨꯕꯨ? ꯏꯇꯩꯃ, ꯂꯥꯟꯅ ꯂꯧꯕꯤꯒꯅꯨ꯫ ꯑꯩꯗꯤ ꯏꯇꯩꯃꯈꯣꯏꯅ ꯁꯤꯗꯩꯗ ꯀ꯭ꯋꯥ ꯌꯣꯟꯗꯅ ꯐꯝꯕꯁꯦ ꯑꯣꯟꯊꯣꯛꯅ ꯄꯥꯝꯃꯨꯖꯈ꯭ꯔꯦ꯫ ꯍꯧꯖꯤꯛꯀꯥꯟꯒꯤ ꯃꯅꯤꯄꯨꯔ ꯐꯤꯂꯝꯗꯨꯒ ꯀꯨꯝꯃꯗꯤ ꯏꯇꯩꯃꯈꯣꯏꯗꯤ, ꯑꯁ, ꯏꯇꯩꯃꯈꯣꯏꯗꯤ ꯃꯤꯅ ꯌꯥꯝꯅ ꯄꯥꯝꯅꯅꯤꯗ꯫ ꯀꯗꯥꯏꯗꯒꯤꯅꯣꯗ ꯏꯅꯥꯎꯁꯤꯃ, ꯅꯇꯩꯃꯕꯨ ꯄꯪꯊꯥ ꯊꯥꯒꯠꯄꯤꯔꯦ꯫ ꯑꯁꯦꯡꯕꯅꯤ ꯏꯇꯩꯃ꯫ ꯏꯇꯩꯃꯗꯤ ꯌꯥꯝ ꯀꯟꯅꯁꯨ ꯑꯍꯟ ꯑꯣꯏꯗ꯭ꯔꯤ꯫ ꯑꯁ, ꯃꯅꯤꯄꯨꯔ ꯐꯤꯂꯝ ꯀꯨꯝꯃꯗꯤ ꯍꯦꯔꯣꯏꯟꯒꯤ ꯃꯃꯥꯟꯅꯕꯤꯕꯨ ꯁꯥ ꯌꯥꯅꯤꯗ꯫ ꯀꯗꯥꯏꯗꯩꯅꯣꯗ? ꯍꯧꯖꯤꯛꯀꯥꯟ ꯀꯨꯝꯃꯤꯁꯤꯡ ꯂꯣꯏ ꯃꯅꯤꯡ ꯂꯩꯍꯧꯔꯅꯤ꯫ ꯏꯇꯩꯃ, ꯐꯤꯂꯝ ꯀꯨꯝꯕ ꯍꯥꯏꯁꯦ ꯁꯛ ꯐꯖꯕ ꯉꯥꯛꯇꯅ ꯌꯥꯗꯦ꯫ ꯃꯁꯥꯒꯤ ꯒꯨꯟ ꯍꯥꯏꯕ ꯑꯃ ꯂꯩ꯫ ꯃꯤꯒꯤ ꯍꯦꯛ ꯌꯦꯡꯕꯗ ꯌꯦꯡꯅꯤꯡꯕ, ꯍꯥꯏꯕ ꯇꯥꯅꯤꯡꯕ ꯍꯥꯏꯗꯅ ꯂꯩꯌꯦꯕ꯫ ꯀꯗꯥꯏꯗꯒꯤ? ꯏꯇꯩꯃꯗꯤ ꯑꯣꯟꯊꯣꯛꯅꯕ ꯏꯪ ꯆꯤꯛꯈ꯭ꯔꯦ꯫ ꯑꯁ, ꯁꯤꯗ ꯃꯇꯧ ꯀꯔꯝꯁꯤ ꯀ꯭ꯋꯥ ꯌꯣꯜ ꯂꯩꯔꯝꯃꯤꯅꯣ? ꯑꯩꯈꯣꯏ ꯇꯥꯗꯗꯤ ꯌꯥꯝ ꯁꯤꯡꯉꯤꯅꯦ꯫ ꯉꯟꯇꯥꯅ ꯏꯇꯩꯃꯁꯤ ꯂꯧꯁꯤꯜꯂꯒ ꯌꯨꯝꯗ ꯈꯤꯟꯗꯅ ꯊꯝꯃꯒ ꯌꯨꯝꯗ ꯀ꯭ꯋꯥ ꯌꯣꯜꯍꯜꯂ ꯊꯝꯃꯤ꯫ ꯑꯁ, ꯑꯩ ꯅꯠꯇ ꯇꯧꯅꯤꯀꯣ꯫ ꯁꯣꯔꯤ, ꯏꯇꯩꯃ꯫ ꯀꯩꯁꯨ ꯀꯥꯏꯗꯦ, ꯀꯩꯁꯨ ꯀꯥꯏꯗꯦ꯫ ꯋꯥꯔꯤ ꯁꯥꯕꯕꯨ ꯀꯩꯅꯣ꯫ ꯍꯣꯏꯕ, ꯏꯇꯩꯃ꯫ ꯑꯁ, ꯅꯅꯥꯎ ꯑꯩꯒ ꯑꯣꯏꯔꯝꯃꯗꯤ ꯅꯍꯥꯟꯅꯀꯣ ꯐꯤꯂꯝꯒ ꯀꯨꯝꯍꯟꯗꯅꯕ, ꯅꯅꯥꯎ ꯑꯩꯅ ꯄ꯭ꯔꯣꯗ꯭ꯌꯨꯁꯔꯒ ꯑꯣꯏꯔꯒ ꯐꯤꯂꯝ ꯃꯃꯤꯡꯒꯗꯤ ꯀꯪꯈ꯭ꯔꯕ ꯏꯆꯦꯜ ꯄꯥꯔꯠ 1, ꯀꯪꯈ꯭ꯔꯕ ꯏꯆꯦꯜ ꯄꯥꯔꯠ 2, ꯀꯪꯈ꯭ꯔꯕ ꯏꯆꯦꯜ ꯄꯥꯔꯠ 3, ꯄꯥꯔꯠ 4, ꯄꯥꯔꯠ 5, ꯄꯥꯔꯠ 6, ꯄꯥꯔꯠ 7꯫ ꯏꯅꯥꯎꯁꯤꯃ ꯌꯥꯝꯅ ꯍꯥꯏꯔꯦꯗ, ꯅꯇꯩꯃꯕꯨ ꯌꯥꯝꯅ ꯊꯥꯒꯠꯄꯤꯔꯦ꯫ ꯏꯅꯥꯎꯗꯤ ꯐꯥꯒꯤ ꯌꯥꯝꯅ ꯍꯩꯅꯦ꯫ ꯏꯇꯩꯃ, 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 ꯐꯥꯒꯤꯒꯤ ꯋꯥ ꯅꯠꯇꯦꯗ꯫ ꯁꯨꯝ ꯑꯁꯦꯡꯕ ꯉꯥꯛꯇꯅꯤ, ꯏꯇꯩꯃ꯫ ꯑꯩꯈꯣꯏꯅ ꯃꯐꯝ ꯑꯃꯗꯒꯤ ꯃꯐꯝ ꯑꯃꯗ ꯊꯕꯛ ꯇꯥ ꯇꯥ ꯂꯥꯛꯏꯁꯦ, ꯂꯩꯀꯥꯏ ꯂꯝꯗꯝꯒꯤ ꯊꯦꯡꯅꯔꯤꯕ ꯃꯤꯁꯤꯡꯁꯦ ꯑꯋꯥꯕ ꯑꯃꯠꯇ ꯃꯥꯟꯅꯗꯦ, ꯃꯈꯟ ꯃꯈꯟ꯫ ꯑꯗꯨꯒꯤ ꯏꯇꯩꯃ, ꯑꯩꯈꯣꯏꯅꯗꯤ ꯂꯩꯀꯥꯏ ꯂꯝꯗꯝꯗꯨꯗ ꯂꯩꯕ ꯃꯤꯁꯤꯡꯁꯦ ꯂꯣꯏꯅ ꯇꯤꯟꯅꯗꯅ ꯃꯐꯝ ꯑꯗꯨꯒꯤ ꯃꯤꯑꯣꯏꯁꯤꯡ ꯀꯔꯝꯅ ꯍꯤꯡꯉꯤ, ꯀꯔꯝ ꯇꯧꯔꯤ ꯍꯥꯏꯕꯁꯦ ꯈꯪꯅꯕ ꯍꯣꯠꯅꯕꯗꯅꯦ, ꯀꯅꯥꯒꯨꯝꯕ ꯂꯩꯀꯥꯏꯒꯤ ꯃꯤꯅꯗꯤ ꯑꯩꯈꯣꯏꯕꯨ ꯅꯨꯄꯤ ꯑꯉꯥꯡꯗ ꯌꯥꯝꯅ ꯆꯣꯞꯄ, ꯑꯗꯨꯒ ꯃꯤꯠꯌꯦꯡ ꯀꯥꯔꯟ ꯆꯟꯕꯒꯤ ꯇꯥꯏꯞꯇ ꯍꯦꯛ ꯎꯕ ꯌꯥꯎꯏ꯫ ꯃꯥꯅꯦ, ꯃꯥꯅꯦ, ꯏꯕꯨꯡꯉꯣ꯫ ꯑꯗꯨꯅꯦ, ꯅꯪꯅ ꯉꯁꯥꯏꯗꯒꯤ ꯂꯦꯞꯄꯤꯁꯦ, ꯈꯔ ꯑꯃꯗꯤ ꯉꯁꯥꯏꯅ ꯃꯃꯤꯠ ꯅꯥꯕ ꯌꯥꯎꯔꯝꯃꯗꯧꯅꯤ꯫ ꯅꯈꯣꯏꯅꯅꯦ, ꯄꯨꯂꯤꯁ ꯊꯥꯅꯥ ꯑꯣꯏꯕꯁꯤꯗ ꯃꯃꯤꯠ ꯅꯥꯗꯕꯒꯤ ꯋꯥꯅꯤ꯫ ꯈꯔ ꯇꯣꯏꯅ ꯍꯦꯛ ꯃꯔꯦꯞꯄꯗꯤ ꯏꯅꯥꯎꯈꯣꯏꯁꯨ ꯀꯔꯤꯁꯨ ꯅꯠꯇꯕꯤ ꯅꯇꯩꯃ ꯑꯩꯈꯣꯏꯒꯤꯗꯃꯛ ꯃꯤꯋꯥ ꯇꯥꯅꯤꯗ ꯏꯕꯨꯡꯉꯣ꯫ ꯅꯣꯏꯅꯅꯦ ꯀ꯭ꯋꯥ ꯆꯥꯅꯤꯡꯉꯁꯨ ꯁꯠ ꯁꯠ ꯆꯥꯔꯒ ꯐꯠ ꯐꯠ ꯍꯦꯛ ꯆꯠꯈ꯭ꯔꯒ ꯂꯣꯏꯔꯦꯗ꯫ ꯑꯦꯔꯥ ꯏꯇꯩꯃ, ꯑꯗꯨꯒꯤꯗꯤ ꯀꯩꯁꯨ ꯈꯟꯕꯤꯔꯨꯅꯨꯗ꯫ ꯑꯩꯈꯣꯏ ꯁ꯭ꯇꯦꯁꯟ ꯀꯌꯥꯗ ꯑꯩꯈꯣꯏ ꯊꯕꯛ ꯇꯥꯂꯛꯑꯝꯃꯤ꯫ ꯊꯦꯡꯅꯕ ꯌꯥꯝ ꯊꯦꯡꯅꯔꯛꯑꯝꯃꯤ ꯏꯇꯩꯃ꯫ ꯀꯅꯥꯝꯇ ꯃꯋꯥ ꯂꯧꯗꯦ꯫ ꯏꯇꯩꯃ, ꯑꯩꯈꯣꯏꯅ ꯍꯤꯡꯉꯤꯁꯤꯕꯨ ꯏꯁꯥ ꯏꯁꯥꯒꯤ ꯌꯥꯏꯐꯅꯕꯒꯤꯗꯃꯛ ꯅꯠꯇ꯭ꯔꯣ? ꯑꯩꯈꯣꯏꯅ ꯋꯥꯔ ꯃꯇꯝꯗ ꯃꯣꯏ ꯌꯥꯎꯔꯕ꯭ꯔꯕ? ꯏꯇꯩꯃꯅ ꯁꯤꯗꯩꯗ ꯀ꯭ꯋꯥ ꯃꯅꯥ ꯂꯧꯅꯤꯡꯉꯥꯏ ꯂꯩꯇ꯭ꯔꯦꯅ ꯂꯩꯀꯥꯏꯁꯤꯗ ꯄꯩꯁꯥ ꯊꯤꯕ ꯆꯠꯂꯨꯅꯦ꯫ ꯑꯝꯇ ꯆꯠꯂꯣꯕ ꯏꯇꯩꯃ꯫ ꯏꯇꯩꯃꯒꯤꯗꯃꯛꯇ ꯀꯅꯥꯅ ꯄꯩꯁꯥ ꯄꯤꯔꯛꯇꯣꯏꯅꯣ? ꯅꯅꯥꯎ ꯑꯩꯈꯣꯏꯗ ꯍꯥꯏꯔꯛꯑꯗꯤ, "ꯅꯅꯥꯎ ꯏꯕꯨꯡꯉꯣ, ꯀ꯭ꯋꯥ ꯂꯩꯅꯤꯡꯉꯥꯏ ꯂꯩꯇ꯭ꯔꯦ꯫ ꯂꯨꯄꯥ 1000ꯗ ꯄꯤꯌꯨ, 2ꯗ ꯄꯤꯌꯨ꯫" ꯑꯩꯅ ꯊꯣꯛ ꯄꯤꯊꯣꯛꯀꯅꯤ꯫ ꯏꯇꯩꯃꯅ ꯃꯅꯥ ꯀꯣꯛ ꯂꯩꯔꯨꯅꯤ, ꯍꯣꯔꯦꯟ ꯌꯣꯜꯂꯒ ꯏꯇꯩꯃꯅ ꯑꯩꯉꯣꯟꯗ ꯁꯠ ꯄꯤꯁꯜꯂꯛꯀꯅꯤ꯫ ꯁꯤ ꯃꯇꯦꯡ ꯄꯥꯡꯅꯕ ꯅꯠꯇ꯭ꯔꯣ? ꯍꯣꯏꯗ, ꯍꯣꯏꯗ, ꯏꯕꯨꯡꯉꯣ꯫ ꯌꯥꯝꯅ ꯆꯨꯝꯃꯤ ꯏꯕꯨꯡꯉꯣꯅ ꯍꯥꯏꯔꯤꯁꯤ꯫ ꯏꯅꯥꯎꯈꯣꯏꯗꯤ ꯃꯤ ꯌꯥꯝꯅ ꯊꯦꯡꯅꯔꯕꯅꯤꯅ ꯑꯁꯦꯡ ꯑꯁꯦꯡꯕꯁꯤ ꯌꯥꯝꯅ ꯍꯥꯏꯅꯤ꯫ ꯑꯗꯨꯅꯤ ꯏꯇꯩꯃ꯫ ꯉꯥꯏꯈꯣ ꯏꯇꯩꯃ꯫ ꯑꯩꯈꯣꯏꯁꯦ ꯉꯁꯥꯏꯗꯩ ꯊꯣꯛꯂꯛꯏꯁꯦ ꯗ꯭ꯌꯨꯇꯤ ꯇꯧꯗ꯭ꯔꯗꯤ ꯁꯤ ꯍꯦꯜꯃꯦꯠ ꯎꯞꯇꯕ, ꯑꯗꯒꯤ ꯃꯥꯛꯁ ꯎꯞꯇꯕꯁꯤꯡꯁꯦ ꯉꯁꯥꯏ ꯉꯁꯤ ꯆꯦꯛ ꯇꯧꯔꯤꯁꯦ꯫ ꯉꯥꯏꯍꯥꯛꯇ ꯌꯥꯎꯁꯟꯖꯔꯨꯒꯦ꯫ ꯏꯇꯩꯃ, ꯍꯣꯔꯦꯟ ꯆꯠꯂꯝꯗꯥꯏꯗ ꯑꯃꯨꯛ ꯆꯪꯉꯛꯀꯦꯀꯣ꯫ ꯍꯣꯏ, ꯍꯣꯏ, ꯏꯅꯥꯎ꯫ ꯊꯣꯡ ꯂꯣꯜꯂꯁꯨꯅꯦ, ꯁꯤꯗꯩꯗ ꯍꯦꯛꯇ ꯀꯧꯔꯛꯑꯣ꯫ "ꯏꯇꯩꯃ, ꯏꯇꯩꯃ" ꯍꯦꯛꯇ ꯀꯧꯔꯛꯑꯣ꯫ ꯑꯩ ꯑꯗꯨꯝ ꯊꯣꯛꯂꯛꯀꯦꯗ꯫ ꯌꯥꯝ ꯐꯔꯦ, ꯌꯥꯝ ꯐꯔꯦ, ꯏꯇꯩꯃ꯫ ꯑꯗꯨꯗꯤ ꯅꯅꯥꯎ ꯑꯩꯈꯣꯏ ꯗ꯭ꯌꯨꯇꯤ ꯉꯥꯏꯍꯥꯛ ꯇꯥꯖꯔꯨꯒꯦꯀꯣ꯫ ꯁꯪꯀꯔ, ꯁꯦ, ꯅꯪ ꯀ꯭ꯋꯥ ꯁꯔꯨꯛꯅꯤꯁꯦ꯫ ꯁꯦ, ꯅꯪꯒꯤ ꯀ꯭ꯋꯥ ꯁꯔꯨꯛ꯫ ꯑꯇꯩꯁꯨ ꯄꯤꯈꯣꯁꯦ꯫ ꯅꯪꯗꯤ ꯑꯁꯤꯗꯒꯤ ꯏꯇꯩꯃ ꯑꯃꯒ ꯐꯖꯅ ꯈꯥꯏꯅꯔ ꯃꯥꯜꯂꯦꯅꯦ꯫ ꯑꯁ, ꯉꯥꯏꯈꯣꯕ, ꯈꯥꯏꯕ ꯅꯠꯇꯦꯕ꯫ ꯏꯆꯝ ꯆꯝꯅ ꯀ꯭ꯋꯥ ꯆꯥꯕꯩ ꯋꯥꯅꯤ ꯀꯩꯅꯣ꯫ ꯅꯣꯏꯁꯦ ꯂꯥꯟ ꯍꯦꯛꯇ ꯎꯔꯦ꯫ ꯆꯥꯁꯜꯂꯨꯁꯦ꯫ ꯑꯁ, ꯈꯪꯉꯦ, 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 ꯏꯕꯨꯡꯉꯣ꯫ ꯅꯪ ꯅꯃꯤꯡ ꯌꯥꯝ ꯂꯩꯕ ꯃꯤꯅꯤꯀꯣ꯫ ꯈꯪꯉꯦ, ꯈꯪꯉꯦ, ꯏꯕꯨꯡꯉꯣ꯫ ꯅꯪꯅ ꯉꯁꯥꯏꯗꯒꯤ ꯇꯧꯔꯤꯕ ꯑꯦꯛꯇꯤꯡꯗꯣ ꯑꯩ ꯂꯣꯏ ꯈꯪꯉꯝꯃꯤ꯫ ꯑꯁ, ꯌꯥꯔꯦꯗ, ꯁꯪꯀꯔ꯫ ꯀꯥꯟꯗꯦꯁꯦ꯫ ꯀ꯭ꯋꯥꯗꯣ ꯁꯠ ꯆꯥꯁꯜꯂꯨ꯫ ꯗ꯭ꯌꯨꯇꯤ ꯇꯧꯔꯤꯁꯦ ꯑꯝꯇ ꯌꯥꯎꯁꯟꯁꯤꯜꯂꯣ꯫ ꯍꯣꯏ, ꯍꯣꯏ, ꯈꯥꯝꯃꯣ, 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 ꯈꯥꯝꯃꯣ꯫ ꯈꯥꯝꯃꯣ꯫ ꯑꯣ, ꯑꯣ꯫ ꯁꯥꯔ, ꯑꯩ ꯕꯥꯔꯇꯣꯟ ꯇꯧꯕ ꯆꯠꯆꯔꯨꯕꯅꯤ, ꯁꯥꯔ꯫ ꯀꯔꯤ ꯕꯥꯔꯇꯣꯟ ꯇꯧꯕ? ꯀꯔꯤꯒꯤ ꯕꯥꯔꯇꯣꯟꯅꯣ? ꯍꯧꯖꯤꯛ ꯀꯣꯚꯤꯗ-19 ꯃꯅꯨꯡꯁꯤꯗ ꯀꯔꯤ ꯕꯥꯔꯇꯣꯟꯅꯣ? ꯁꯥꯔ, ꯂꯨꯍꯣꯡꯕꯒꯤ, ꯑꯩꯈꯣꯏ ꯃꯅꯤꯄꯨꯔꯁꯤ ꯈꯛꯀꯤ ꯅꯠꯇꯅ ꯄ꯭ꯔꯤꯊꯤꯕꯤ ꯄꯨꯝꯕꯒꯤ ꯑꯣꯏꯅ ꯌꯥꯝꯅ ꯄꯦꯟꯗꯦꯃꯤꯛ ꯑꯣꯏꯔꯕ, ꯃꯤ ꯁꯤꯕꯗ ꯑꯗꯨꯛꯀꯤ ꯃꯇꯤꯛ ꯃꯁꯤꯡ ꯌꯥꯝꯃꯕ꯫ ꯉꯥꯏꯈꯣ, ꯉꯥꯏꯈꯣ꯫ ꯍꯧꯖꯤꯛꯁꯦ ꯂꯥꯏꯅꯥ ꯑꯁꯤ ꯃꯥꯂꯦꯝꯁꯤꯗ ꯃꯤ ꯀꯌꯥ ꯅꯥꯔꯦ ꯅꯪ ꯈꯪꯕ꯭ꯔꯣ? ꯁꯥꯔ, ꯃꯤꯕꯨꯗꯤ, ꯁꯥꯔ, ꯃꯤꯕꯨꯗꯤ ꯌꯥꯝꯅ ꯅꯥꯔꯦ꯫ ꯅꯠꯇꯦꯅꯦ, ꯃꯤ ꯅꯥꯔꯤꯗꯣ ꯍꯧꯖꯤꯛ ꯃꯤ ꯀꯌꯥ ꯅꯥꯔꯒꯦꯕ? ꯆꯞ ꯆꯥꯅ ꯑꯦꯛꯖꯦꯛꯂꯤ ꯃꯤ ꯀꯌꯥ ꯅꯥꯔꯒꯦꯕ ꯍꯧꯖꯤꯛ? ꯁꯥꯔ, ꯃꯤ ꯂꯥꯛ ꯂꯥꯛ ꯅꯥꯔꯦ꯫ ꯍꯣꯏ, ꯂꯥꯛ ꯂꯥꯛ ꯅꯥꯕ ꯅꯠꯇꯦꯅꯦ꯫ ꯃꯤ ꯍꯧꯖꯤꯛ ꯍꯧꯖꯤꯛ ꯀ꯭ꯔꯣꯔ 6, ꯀ꯭ꯔꯣꯔ 6꯫ ꯃꯥꯂꯦꯝ ꯑꯁꯤꯗ ꯍꯧꯖꯤꯛ ꯅꯥꯔꯤꯁꯤ ꯃꯤ ꯀ꯭ꯔꯣꯔ 6꯫ ꯑꯩꯈꯣꯏꯒꯤ ꯃꯅꯤꯄꯨꯔꯁꯤꯗ ꯂꯩꯔꯤꯕ ꯃꯤꯁꯤꯡꯗꯤꯅꯦ, ꯇꯨ, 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 ꯁ꯭ꯋꯥꯏꯃꯨꯛꯇ ꯅꯍꯥꯟꯅ ꯂꯣꯏꯈ꯭ꯔꯕꯅꯤ꯫ ꯃꯅꯤꯄꯨꯔꯗ ꯂꯩꯔꯤꯕ ꯃꯤ ꯃꯁꯤꯡꯁꯤꯡꯁꯦ ꯄꯨꯂꯞ ꯄꯨꯟꯁꯤꯜꯂꯒꯅꯦ, ꯂꯥꯛ ꯂꯥꯛ ꯀꯌꯥꯔꯛ ꯄꯨꯜꯂꯒ ꯑꯣꯏꯕꯅꯤ ꯀ꯭ꯔꯣꯔ 6 ꯍꯥꯏꯁꯦ꯫ ꯁꯤ ꯍꯧꯖꯤꯛ ꯅꯥꯔꯤꯕꯅꯤ꯫ ꯅꯣꯏ ꯅꯆꯦꯔꯣ ꯅꯆꯜꯂꯣ ꯂꯨꯍꯣꯡꯗꯣꯏꯁꯤꯕꯣ? ꯁꯥꯔ, ꯂꯩꯀꯥꯏꯒꯤ ꯏꯆꯦꯁꯤꯡ, ꯂꯩꯀꯥꯏꯒꯤ ꯏꯆꯦꯁꯤꯡꯗꯨꯕꯨ ꯍꯟꯗꯛ ꯄꯦꯟꯗꯦꯃꯤꯛ ꯑꯣꯏꯕ ꯖꯒꯥꯁꯤꯗ ꯍꯣꯡꯍꯧꯗ꯭ꯔꯗꯤ ꯍꯣꯡꯗ ꯌꯥꯗꯦ ꯍꯥꯏꯕ꯭ꯔꯥ ꯃꯣꯏꯕꯣ? ꯁꯥꯔ, ꯑꯗꯨꯗꯤ ꯑꯩꯅ ꯂꯦꯞꯆꯕ ꯅꯠꯇꯦ, ꯑꯩꯗꯤ ꯕꯥꯇꯣꯟ ꯇꯧꯕ ꯆꯠꯆꯕꯅꯤ꯫ ꯍꯣꯏꯅꯦ, ꯍꯣꯏꯅꯦ꯫ ꯅꯪꯅ ꯕꯥꯇꯣꯟ ꯇꯧꯕ ꯆꯠꯂꯤꯗꯨꯕꯨ ꯀꯣꯚꯤꯗ-19ꯁꯦ ꯄꯛꯎ ꯂꯥꯎ, ꯂꯨꯍꯣꯡꯐꯝꯗ ꯂꯥꯛꯑꯒ ꯀꯣꯚꯤꯗ-19 ꯂꯧꯕ ꯂꯥꯛꯑꯣꯅ ꯕꯥꯇꯣꯟ ꯇꯧꯕ ꯆꯠꯂꯤꯔꯣ? ꯁꯥꯔ, ꯑꯗꯨꯗꯤ ꯑꯩ ꯈꯪꯖꯗꯦ, ꯁꯥꯔ꯫ ꯑꯩꯗꯤ ꯏꯆꯝ ꯆꯝꯅ ꯕꯥꯇꯣꯟ ꯇꯧꯕ ꯆꯠꯆꯕꯅꯤ꯫ ꯕꯥꯇꯣꯟ ꯇꯧꯕ ꯆꯠꯄ ꯌꯥꯗꯦꯅꯦ꯫ ꯃꯦꯖꯤꯁꯇ꯭ꯔꯦꯠꯀꯤ ꯍꯨꯀꯨꯝꯅ ꯀꯔꯤ ꯍꯥꯏꯒꯦ? ꯃꯤ 30ꯗꯒꯤ ꯃꯤ 50ꯗꯒꯤ ꯍꯦꯟꯅ ꯄꯨꯟꯕ ꯌꯥꯔꯣꯏ ꯍꯥꯏꯗ꯭ꯔꯣ? ꯅꯪꯅ ꯕꯥꯇꯣꯟ ꯇꯧꯔꯤꯗꯨ ꯀꯔꯤꯒꯤ? ꯁꯥꯔ, ꯂꯩꯀꯥꯏꯒꯤ ꯁꯨꯝ ꯑꯣꯏꯕꯗꯨꯗ, ꯁꯥꯔ, ꯑꯩꯗꯤ ꯈꯪꯖꯗꯦ, ꯁꯥꯔ꯫ ꯑꯗꯨꯒ ꯅꯪꯅ ꯃꯥꯛꯁ ꯎꯞꯇ꯭ꯔꯤꯅ ꯀꯔꯤꯒꯤ? ꯃꯥꯛꯁ ꯎꯞꯇ꯭ꯔꯤ ꯀꯩꯒꯤꯅꯣ? ꯁꯥꯔ, ꯃꯥꯛꯁꯇꯨ ꯉꯁꯥꯏꯗꯤ ꯎꯞꯄꯅꯦ, ꯍꯧꯖꯤꯛꯇꯤ ꯇꯥꯍꯧꯔꯦ, ꯁꯥꯔ꯫ ꯑꯣ, ꯈꯪꯉꯦ, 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 ꯈꯪꯉꯦ꯫ ꯁꯪꯀꯔ, ꯉꯁꯥꯏ ꯐꯦꯁꯕꯨꯛꯇ ꯌꯥꯎꯗꯥꯏ? ꯃꯥꯛꯁ ꯑꯃ ꯈꯨꯜꯂꯦ, ꯃꯄꯨꯅ ꯃꯁꯛ ꯇꯥꯛꯄꯤꯔꯒ ꯃꯥꯛꯁꯇꯨ ꯂꯧꯕꯤꯔꯕ ꯌꯥꯅꯤ꯫ ꯑꯣ, ꯏꯅꯥꯎꯁꯤꯒꯤ ꯑꯣꯏꯔ ꯃꯥꯜꯂꯦ, ꯁꯤ ꯏꯅꯥꯎꯁꯤꯒꯤ꯫ ꯑꯣꯏꯔꯝꯒꯅꯤ, ꯑꯣꯏꯔꯝꯒꯅꯤ, ꯃꯥꯒꯤ ꯑꯣꯏꯔꯝꯒꯅꯤ꯫ ꯑꯦꯗ꯭ꯔꯦꯁꯇꯣ ꯑꯝꯇ ꯄꯤꯕꯤꯈꯣ꯫ ꯉꯁꯥꯏ ꯃꯥꯛꯁ ꯑꯃ ꯈꯨꯜꯂꯦ ꯍꯥꯏꯕꯅꯤ, ꯐꯦꯁꯕꯨꯛꯇ ꯊꯥꯒꯠꯂꯛꯄꯅꯤ, ꯑꯗꯨ ꯅꯪ ꯂꯧꯔꯨꯒꯦꯔꯣ? ꯑꯁ, ꯁꯥꯔ꯫ ꯍꯣꯏ, ꯎꯁꯤꯠꯇ ꯇꯧꯅꯨꯅꯦ꯫ ꯅꯈꯣꯏꯁꯤ ꯑꯩꯈꯣꯏꯅ ꯉꯥꯛꯏꯁꯤ ꯅꯨꯡꯉꯥꯏꯕ ꯅꯤꯡꯕ꯭ꯔꯣ? ꯑꯩꯈꯣꯏꯁꯨ ꯅꯨꯡꯉꯥꯏꯅ ꯌꯨꯝꯗ ꯄꯣꯊꯥ ꯂꯩ ꯌꯥꯏꯌꯦ꯫ ꯁꯤ ꯗ꯭ꯌꯨꯇꯤꯅꯤ ꯇꯧꯔꯤꯁꯦ꯫ ꯂꯩꯕꯥꯛꯁꯤ ꯒ꯭ꯌꯥꯟ ꯇꯥꯗꯕ ꯃꯤꯁꯤꯡꯁꯦ ꯑꯩꯈꯣꯏ ꯆꯦꯛ ꯇꯧ ꯇꯧꯗꯅ ꯃꯥꯛꯁ ꯎꯞꯄꯨ, ꯃꯥꯛꯁ ꯎꯞꯄꯨ꯫ ꯃꯤ ꯑꯍꯨꯝ ꯇꯣꯡꯕ ꯌꯥꯔꯣꯏ꯫ ꯍꯦꯜꯃꯦꯠ ꯎꯞꯄꯣꯅꯅꯦ ꯑꯩꯈꯣꯏꯅ ꯂꯥꯎꯔꯤꯁꯦ꯫ ꯍꯣꯏ ꯁꯥꯔ, ꯑꯩ ꯍꯌꯦꯡꯈꯩꯗꯤ ꯎꯞꯆꯔꯅꯤ꯫ ꯍꯌꯦꯡꯈꯩꯗꯤ ꯎꯞꯆꯔꯅꯤ ꯀꯥꯏꯅ꯫ ꯃꯁꯛ ꯑꯁꯤꯒ꯫ ꯍꯩ, ꯂꯨꯍꯣꯡꯕꯗꯣ ꯕꯥꯇꯣꯟ ꯇꯧꯕ ꯆꯠꯂꯁꯨ ꯂꯨꯍꯣꯡꯕꯗꯣ ꯌꯥꯎꯔꯨꯅꯨ꯫ ꯃꯤ ꯃꯌꯥꯝ ꯂꯥꯛꯑ ꯄꯨꯜꯂꯒ ꯂꯩꯀꯥꯏꯗꯨꯗ ꯀꯝꯃ꯭ꯌꯨꯅꯤꯇꯤ ꯇ꯭ꯔꯥꯟꯁꯃꯤꯁꯟ ꯁꯟꯗꯣꯛꯅꯕ꯭ꯔꯣ? ꯅꯣꯏ ꯅꯁꯥ ꯄꯛꯆꯔꯛꯇꯅꯅꯦ꯫ ꯅꯆꯟ ꯅꯆꯦ ꯂꯨꯍꯣꯡꯕ꯭ꯔꯕꯨ? ꯆꯠꯂꯣ, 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 ꯆꯠꯂꯣ꯫ ꯐꯅꯤ ꯁꯥꯔ꯫ Thank you sir. ꯆꯠꯂꯣ, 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 ꯆꯠꯂꯣ꯫ ꯁꯤꯒꯨꯝꯕꯁꯤꯡꯁꯤ ꯉꯥꯛ ꯁꯦꯟꯕꯗ ꯃꯈꯣꯏꯅ ꯄꯛꯑꯝꯃꯗꯤ ꯉꯁꯥꯏꯅ ꯑꯩꯉꯣꯟꯗ ꯂꯥꯟꯁꯤꯜꯂꯛꯄ ꯌꯥꯔꯕꯅꯤ꯫ ꯁꯪꯀꯔ, ꯀꯩꯗꯧꯔꯦꯗꯣ? ꯀꯥꯏ ꯁꯦꯅꯤꯇꯥꯏꯖꯔꯗꯨ ꯑꯝꯇ ꯄꯤꯔꯛꯑꯣ, ꯑꯝꯇ ꯀꯥꯞꯀꯦꯁꯦ, ꯀꯔꯥꯏ ꯄꯤꯔꯣ? ꯍꯣꯏ, ꯍꯣꯏ, ꯍꯣꯏ꯫ ꯈꯥꯝꯃꯣ, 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 ꯈꯥꯝꯃꯣ꯫ ꯈꯥꯝꯃꯣ, ꯈꯥꯝꯃꯣ꯫ ꯑꯍꯨꯝꯒ ꯅꯝꯖꯟꯗꯅ꯫ ꯈꯥꯝꯃꯣ, ꯈꯥꯝꯃꯣ꯫ ꯁꯥꯔ꯫ ꯅꯣꯏ ꯀꯥꯏ ꯆꯠꯂꯨꯏ? ꯀꯥꯏ ꯆꯠꯂꯨꯒꯦ? ꯃꯈꯥꯔꯣꯝꯗꯒꯤꯅꯦꯅ ꯍꯥꯏꯒꯠꯂꯛꯏꯁꯦ꯫ ꯅꯈꯨꯠ ꯊꯥꯡꯒꯠꯂꯣ, ꯅꯈꯨꯠ ꯊꯥꯡꯒꯠꯂꯣ꯫ ꯁꯥꯔ꯫ ꯍꯦꯠ, ꯅꯈꯨꯠ ꯊꯥꯡꯒꯠꯂꯣ꯫ ꯅꯣꯏ ꯑꯍꯨꯝ ꯄꯔꯦꯡ ꯂꯦꯞꯄꯣ꯫ ꯑꯗꯨꯒ ꯋꯥꯏꯒꯦ꯫ ꯃꯅꯤꯡ ꯊꯪꯕ, ꯅꯪꯒꯤ ꯐꯨꯔꯤꯠꯈꯥꯎꯗ ꯀꯔꯤ ꯀꯔꯤ ꯌꯥꯎꯏ ꯅꯁꯥꯅ ꯇꯤꯡꯊꯣꯛ꯫ ꯅꯈꯣꯏꯒꯤ ꯍꯛꯆꯥꯡꯗꯣ ꯑꯩꯈꯣꯏ ꯄꯥꯏꯕ ꯇꯜꯂꯤꯅꯦ꯫ ꯌꯦꯡꯒꯦ, ꯌꯦꯡꯒꯦ, ꯌꯦꯡꯒꯦ꯫ ꯁꯥꯔ, ꯀꯔꯤꯝꯇ ꯌꯥꯎꯗꯦ ꯁꯥꯔ꯫ ꯀꯔꯤꯝꯇ ꯌꯥꯎꯗꯦ? ꯀꯔꯤꯝꯇ ꯌꯥꯎꯗꯗꯤ ꯍꯥꯡꯗꯣꯛ ꯁꯠ ꯁꯠ ꯎꯠꯂꯨꯅꯦ꯫ ꯐꯨꯔꯤꯠꯈꯥꯎꯗꯣ ꯃꯊꯤꯕꯣꯡ ꯊꯣꯛꯍꯜꯂꯨ꯫ ꯐꯨꯔꯤꯠꯈꯥꯎꯗꯣ ꯃꯊꯤꯕꯣꯡ ꯊꯣꯛꯍꯜꯂꯨ꯫ ꯐꯅꯤ ꯁꯥꯔ꯫ ꯌꯥꯔꯦ, ꯑꯩ ꯍꯥꯏꯒꯦ꯫ ꯑꯅꯤꯁꯨꯕ ꯃꯌꯥꯏ ꯊꯪꯕꯁꯦ, ꯃꯥꯒꯤ ꯐꯨꯔꯤꯠꯈꯥꯎꯁꯦ ꯍꯨꯝ꯫ ꯀꯔꯤ ꯀꯔꯤ ꯌꯥꯎꯏ ꯌꯦꯡꯉꯨ꯫ ꯃꯥꯏꯀꯦ, ꯅꯪꯒꯤ ꯐꯨꯔꯤꯠꯈꯥꯎ ꯍꯨꯝꯃꯣ ꯑꯩ꯫ ꯐꯨꯔꯤꯠꯈꯥꯎ ꯑꯝꯇ ꯍꯨꯝꯒꯦꯀꯣ꯫ ꯑꯩ ꯀꯔꯤꯅꯣ? ꯃꯨꯔꯨꯝ ꯁꯣꯜꯂꯤꯗꯨ ꯀꯩꯅꯣ? ꯁꯥꯔ, ꯐꯨꯔꯤꯠꯈꯥꯎ ꯍꯨꯝꯃꯛꯀꯦ ꯍꯥꯏꯕ ꯁꯥꯔ꯫ ꯀꯩꯗꯧꯔꯕ? ꯐꯨꯔꯤꯠꯈꯥꯎ ꯍꯨꯝꯃꯝꯗꯥꯏꯗ ꯃꯉꯣꯟꯗ ꯍꯥꯏꯒꯗ꯭ꯔꯣ? ꯐꯨꯔꯤꯠꯈꯥꯎꯗꯣ ꯁꯠ ꯁꯠ ꯍꯨꯝꯃꯨ꯫ ꯑꯝꯇ ꯁꯠ ꯁꯠ ꯍꯨꯝꯃꯨ꯫ ꯐꯅꯤ ꯁꯥꯔ꯫ ꯑꯦ, ꯀꯩꯅꯣ ꯇꯧꯔꯤꯗꯣ? ꯀꯩꯅꯣ ꯇꯧꯔꯤꯗꯣ? ꯑꯃꯁꯤꯅ ꯐꯨꯔꯤꯠꯈꯥꯎ ꯍꯨꯝꯃꯒ ꯑꯃꯁꯤ ꯅꯣꯛꯏꯁꯤ ꯀꯩꯒꯤꯅꯣ? ꯁꯥꯔ, ꯑꯩꯗꯤ ꯐꯨꯔꯤꯠꯈꯥꯎꯗꯣ ꯃꯤꯅ ꯍꯨꯝꯃꯛꯄꯁꯦ ꯁꯨꯝ ꯁꯕꯨꯡ ꯁꯕꯨꯡ ꯂꯥꯎꯋꯦ ꯁꯥꯔ꯫ ꯏꯁ, ꯁꯕꯨꯡ ꯁꯕꯨꯡ ꯂꯥꯎꯏ ꯀꯥꯏꯅ꯫ ꯍꯩ, ꯍꯨꯝꯃꯨ꯫ ꯑꯃꯨꯛ ꯍꯨꯝꯃꯨ, ꯐꯨꯔꯤꯠꯈꯥꯎꯗꯣ ꯍꯨꯝꯃꯨ꯫ ꯍꯣꯏ ꯁꯥꯔ꯫ ꯃꯥꯁꯤ ꯈꯔ ꯃꯁꯥ ꯊꯦꯡꯕꯗ ꯌꯥꯝꯅ ꯇꯨꯀꯠꯆꯒꯟꯕꯅꯤ ꯁꯥꯔ꯫ ꯍꯩ, ꯊꯣꯛ ꯊꯣꯛꯅꯨ, ꯊꯣꯛ ꯊꯣꯛꯅꯨ, ꯁꯠ ꯁꯠ ꯍꯨꯝꯃꯨ꯫ ꯏꯁ! ꯍꯦꯠ, ꯀꯔꯤꯅꯣ ꯇꯧꯔꯤꯗꯣ? ꯁꯥꯔ, ꯃꯥꯁꯦ ꯐꯨꯔꯤꯠꯈꯥꯎꯗ ꯍꯨꯝꯃꯒ ꯇꯤꯀꯤ ꯇꯤꯀꯤ ꯍꯣꯠꯄꯗꯧꯅ ꯍꯦꯛꯇ ꯅꯣꯛꯄ, ꯁꯥꯔ꯫ ꯇꯤꯀꯤ ꯇꯤꯀꯤ ꯅꯣꯛꯄ ꯀꯥꯏꯅ꯫ ꯅꯀ꯭ꯂꯥꯛꯇꯨꯗ ꯆꯩꯁꯤꯅ ꯀꯜꯂꯗꯤ ꯍꯧꯖꯤꯛ ꯁꯠ ꯁꯠ, ꯁꯠ ꯁꯠ꯫ ꯀꯔꯤꯝꯇ ꯌꯥꯎꯗ꯭ꯔꯦ, ꯁꯥꯔ, ꯃꯥꯒꯤꯁꯦ꯫ ꯁꯣꯝꯒꯤ ꯃꯃꯥꯡ ꯊꯪꯕꯁꯤꯅ ꯀꯔꯤ? ꯁꯣꯝ ꯃꯃꯥꯡ ꯊꯪꯕꯁꯤꯅ ꯀꯔꯤꯅꯣ? ꯁꯥꯔ, ꯃꯥꯁꯦ ꯍꯌꯦꯡ ꯂꯨꯍꯣꯡꯒꯗꯕ ꯕꯣꯔꯅꯦ, ꯁꯥꯔ꯫ ꯀꯣꯔꯣꯅꯥ ꯃꯅꯨꯡꯁꯦ ꯂꯨꯍꯣꯡꯗꯣꯔꯤꯕ? ꯍꯥ? ꯂꯨꯍꯣꯡꯒꯗꯕ ꯕꯣꯔꯗꯨꯗꯤ ꯌꯨꯝꯗꯒꯤ ꯆꯠꯊꯣꯛꯅꯗꯦ꯫ ꯍꯥ? ꯂꯥꯏ ꯇꯤꯟꯅ ꯄꯥꯝꯃꯤ ꯍꯥꯏꯅꯔꯤꯕꯅꯤꯅꯦ꯫ ꯌꯨꯝꯗꯒꯤ ꯆꯠꯊꯣꯛꯅ ꯄꯣꯟꯇꯦꯕ꯫ ꯅꯣꯏ ꯑꯍꯨꯝ ꯁꯦꯠ ꯁꯥꯔꯒ ꯀꯗꯥꯏꯗꯅꯣꯕ ꯆꯠꯂꯨꯏꯁꯦ? ꯍꯣꯃꯣ, ꯃꯥꯏ ꯐꯨꯔꯤꯠꯈꯥꯎꯁꯦ ꯍꯣꯃꯣ꯫ ꯁꯥꯔ, ꯃꯥꯒꯤ ꯐꯨꯔꯤꯠꯈꯥꯎꯁꯦ, ꯁꯥꯔ, ꯀꯔꯤꯝ ꯌꯥꯎꯗꯦ, ꯁꯥꯔ꯫ ꯍꯦ, ꯑꯩꯅ ꯍꯣꯃꯣ ꯍꯥꯏꯁꯤꯅꯦ, ꯍꯣꯃꯣꯅꯦ꯫ ꯍꯣꯃꯣꯅꯦ꯫ ꯃꯥꯒꯤꯁꯤꯗꯤ ꯃꯥ ꯑꯗꯨꯝ ꯍꯨꯝꯍꯜꯂꯁꯤꯗ, ꯁꯥꯔ꯫ ꯍꯌꯦꯡ ꯂꯨꯍꯣꯡꯒꯗꯕ ꯕꯣꯔꯁꯤꯗꯤ ꯃꯥꯒꯤ ꯐꯨꯔꯤꯠꯈꯥꯎꯗ ꯅꯪ ꯍꯨꯝꯕꯁꯤ ꯅꯪ ꯍꯪꯒꯣꯏꯁꯤꯔꯣ? ꯁꯥꯔ, ꯑꯗꯨꯒꯤ ꯅꯠꯇꯦ, ꯁꯥꯔ꯫ ꯑꯩ, ꯕꯣꯔ꯫ ꯍꯦ, ꯍꯦ ꯕꯣꯔꯥ, ꯍꯦ ꯕꯣꯔꯥ, ꯍꯌꯦꯡ ꯂꯨꯍꯣꯡꯒꯗꯕ ꯕꯣꯔꯣ, ꯍꯌꯦꯡ ꯂꯨꯍꯣꯡꯒꯗꯧꯔꯦ ꯍꯥꯏꯔꯒ ꯒꯥꯔꯤ ꯃꯆꯥ ꯊꯧꯔ ꯀꯣꯏꯆꯠ ꯆꯠꯂꯤꯃꯤꯅꯦ꯫ ꯒꯥꯔꯤ ꯃꯆꯥ ꯑꯃꯗ ꯃꯤ ꯑꯍꯨꯝ ꯅꯝꯁꯤꯜꯂ ꯆꯠꯂꯣꯁꯦ ꯀꯅꯥꯅ ꯍꯥꯏꯒꯦ? ꯍꯌꯦꯡ ꯈꯛꯇ ꯉꯥꯏꯔꯕ ꯂꯨꯍꯣꯡꯕꯗꯨꯗ ꯊꯣꯛ ꯊꯦꯡꯖꯜꯂꯣ꯫ ꯍꯦꯜꯃꯦꯠꯁꯨ ꯎꯞꯇꯦ꯫ ꯅꯀꯣꯛꯇꯣ ꯀꯥꯏꯔꯗꯤ ꯍꯌꯦꯡ ꯂꯨꯍꯣꯡꯕ ꯀꯝꯗꯧꯗꯣꯔꯤ? ꯍꯨꯝꯃꯨ, ꯐꯨꯔꯤꯠꯈꯥꯎꯗꯣ ꯍꯨꯝꯃꯨ꯫ ꯐꯅꯤ, ꯁꯥꯔ꯫ ꯁꯥꯔ, ꯁꯤ ꯂꯩ, ꯀꯔꯤꯝ ꯌꯥꯎꯖꯗꯦ, ꯁꯥꯔ꯫ ꯍꯦ, ꯀꯔꯤꯝ ꯌꯥꯎꯗꯕ ꯅꯠꯇꯦ꯫ ꯅꯪ ꯃꯅꯤ ꯕꯦꯒ ꯍꯥꯡꯗꯣꯛ꯫ ꯅꯪ ꯃꯅꯤ ꯕꯦꯒꯇꯣ ꯄꯨꯊꯣꯔꯛꯑꯣ꯫ ꯁꯥꯔ, ꯄꯩꯁꯥ ꯌꯥꯎꯗꯦ, ꯁꯥꯔ꯫ ꯍꯦ, ꯄꯩꯁꯥ ꯂꯧꯒꯦ ꯍꯥꯏꯕ ꯅꯠꯇꯦꯅꯦ꯫ ꯃꯅꯤ ꯕꯦꯒꯇꯣ ꯍꯥꯡꯗꯣꯛꯅꯦ꯫ ꯐꯅꯤ, ꯁꯥꯔ꯫ ꯀꯔꯤ? ꯑꯗꯨ ꯍꯥꯡꯗꯣꯛ, ꯍꯥꯡꯗꯣꯛ꯫ ꯀꯔꯤ? ꯀꯔꯤ? ꯁꯤ ꯄꯨꯊꯣꯔꯛꯑꯣ꯫ ꯁꯤ ꯀꯔꯤ? ꯁꯤ ꯀꯔꯤ? ꯁꯤ ꯀꯔꯤꯅꯣ? ꯁꯤꯒꯤ ꯍꯤꯒꯣꯛ ꯃꯆꯨꯒꯤ ꯒꯨꯂꯤꯁꯦ ꯀꯔꯤꯅꯣꯕ ꯁꯦ? ꯁꯥꯔ, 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 ꯁꯥꯔ꯫ ꯍꯥ? ꯍꯤꯒꯣꯛ ꯃꯆꯨꯒꯤ ꯒꯨꯂꯤꯁꯦ ꯀꯩꯅꯣꯕ? ꯁꯥꯔ, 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 ꯁꯥꯔ꯫ ꯍꯦ, ꯅꯈꯣꯏ ꯑꯅꯤꯁꯨ꯫ ꯁꯥꯔ, ꯁꯥꯔ, ꯁꯥꯔ꯫ ꯑꯩꯗꯤ ꯉꯁꯥꯏꯅ ꯈꯪꯉꯝꯅꯤ꯫ ꯅꯈꯣꯏ ꯑꯍꯨꯝꯅ ꯅꯃꯤꯠ ꯎꯔꯨꯝ ꯎꯔꯨꯝ ꯇꯧꯔꯤꯗꯣ ꯑꯩꯅ ꯉꯁꯥꯏ ꯈꯪꯂꯕꯅꯦ꯫ ꯑꯁꯨꯛ ꯂꯨꯔꯕ ꯀꯣꯚꯤꯗ-19ꯒꯤ ꯌꯨꯝꯗꯒꯤ ꯃꯄꯥꯟ ꯊꯣꯛꯅꯗ꯭ꯔꯕꯁꯦ ꯅꯃꯥ ꯅꯄꯥꯅ ꯄꯩꯁꯥ ꯄꯤꯔ ꯒꯨꯂꯤ ꯆꯥꯔꯣꯅ ꯊꯥꯔꯛꯄ꯭ꯔꯣ? ꯅꯃꯥ ꯅꯄꯥꯅ ꯒꯨꯂꯤ ꯆꯥꯔꯣ ꯆꯥꯔꯣꯅ ꯊꯥꯔꯛꯄ꯭ꯔꯕ ꯅꯣꯏ? ꯅꯃꯥꯏ ꯅꯃꯥꯏꯗꯨꯗ꯫ ꯍꯩ, ꯍꯩ, ꯁꯤꯁꯨ, ꯁꯤꯁꯨ, ꯁꯤ ꯕꯣꯔꯁꯤꯁꯨ, ꯁꯤꯒꯤ ꯕꯣꯔꯁꯤꯁꯨ꯫ ꯀꯔꯤ? ꯅꯪꯒꯤ ꯃꯤꯡ ꯀꯔꯤ? ꯀꯔꯤ? ꯃꯥꯏꯀꯦꯜ? ꯁꯔ, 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 ꯑꯩꯗꯤ ꯉꯁꯥꯏꯅ ꯆꯠꯀꯨꯝꯁꯦꯅ ꯍꯥꯏꯖꯕꯅꯤ, ꯁꯔ꯫ ꯍꯌꯦꯡ ꯂꯨꯍꯣꯡꯕꯅꯤ, ꯉꯁꯤꯗꯤ ꯑꯩꯈꯣꯏ ꯄꯨꯟꯃꯤꯟꯅꯁꯦꯅ ꯃꯥꯅ ꯍꯥꯏꯔꯛꯄꯗꯒꯤ ꯆꯠꯂꯨꯕꯅꯤ, ꯁꯔ꯫ ꯑꯩꯈꯣꯏ ꯌꯥꯝ ꯂꯥꯟꯖꯔꯦ, ꯁꯔ꯫ ꯑꯃꯗ ꯆꯠꯄ ꯌꯥꯔꯣꯏ꯫ ꯅꯃꯥ ꯅꯄꯥꯒꯤ ꯅꯝꯕꯔ ꯄꯤꯔꯣ꯫ ꯅꯃꯥ ꯅꯄꯥꯒꯤ ꯅꯝꯕꯔꯗꯨ ꯄꯤꯔꯣ꯫ ꯁꯤ ꯄꯔꯦꯡ ꯂꯦꯞꯄꯨ꯫ ꯑꯁꯤꯗ ꯄꯔꯦꯡ ꯂꯦꯞꯄꯨ꯫ ꯁꯔ, ꯌꯥꯔꯒꯗꯤ, ꯁꯔ, ꯑꯩꯈꯣꯏ ꯆꯠꯆꯈ꯭ꯔꯒꯦ꯫ ꯍꯌꯦꯡ ꯂꯨꯍꯣꯡꯒꯗꯕꯅꯤꯅ ꯃꯤꯅ ꯂꯣꯏ ꯌꯦꯡꯅꯔꯅꯤ, ꯁꯔ꯫ ꯍꯌꯦꯡꯈꯩ ꯇꯧꯖꯔꯔꯣꯏꯕ꯫ ꯍꯦ, ꯍꯌꯦꯡꯈꯩ ꯇꯧꯖꯔꯣꯏꯗꯤ ꯀꯔꯤ? ꯍꯌꯦꯡꯈꯩ ꯇꯧꯖꯔꯣꯏꯗꯤ ꯀꯔꯤ? ꯑꯩꯈꯣꯏꯅ ꯁꯤꯗ ꯗ꯭ꯌꯨꯇꯤ ꯇꯥꯔꯤꯁꯦ ꯑꯩꯈꯣꯏꯁꯨ ꯐꯥꯒꯤ ꯃꯥꯟꯕ꯭ꯔꯣ? ꯑꯩꯈꯣꯏꯁꯨ ꯐꯥꯒꯤ ꯃꯥꯟꯕ꯭ꯔꯕ? ꯑꯃꯠꯇ ꯆꯠꯄ ꯌꯥꯔꯣꯏ꯫ ꯏꯇꯥꯎ ꯁꯪꯒ, ꯃꯈꯣꯏꯁꯦ ꯐꯣꯇꯣ ꯑꯝꯇ ꯀꯥꯞꯁꯤ꯫ ꯂꯥꯛꯑꯦ, ꯂꯥꯛꯑꯦ, ꯏꯇꯥꯎ꯫ ꯎꯁꯤꯠ ꯊꯑꯣꯏꯗꯕ꯫ ꯅꯈꯣꯏꯕꯨ ꯄꯣꯛꯏꯕ ꯑꯍꯜ ꯂꯃꯟꯗꯨꯅꯤ꯫ ꯏꯆꯥ ꯍꯌꯦꯡ ꯂꯨꯍꯣꯡꯒꯗꯧꯔꯦ ꯍꯥꯏꯔꯒ ꯒꯥꯔꯤ ꯃꯆꯥ ꯑꯃꯗ ꯃꯤ ꯑꯍꯨꯝ ꯅꯝꯁꯤꯜꯂꯒ ꯅꯣꯏꯕꯨ ꯄꯣꯛꯏꯕ ꯑꯍꯜ ꯂꯃꯟꯗꯨꯅꯗꯤ ꯒꯨꯂꯤ ꯆꯥꯔꯨ ꯆꯣꯅ ꯊꯥꯔꯛꯄꯗꯤ ꯑꯣꯏꯔꯝꯃꯣꯏꯕ꯫ ꯂꯨꯍꯣꯡꯕ ꯍꯥꯏꯁꯦ ꯑꯅꯧꯕ ꯄꯨꯟꯁꯤꯒꯤ ꯈꯣꯡꯊꯥꯡ ꯑꯃꯅꯤ꯫ ꯑꯅꯧꯕ ꯄꯨꯟꯁꯤꯒꯤ ꯈꯣꯡꯆꯠ ꯑꯃ ꯆꯠꯄ ꯍꯧꯒꯗꯧꯔꯤꯕꯅꯤ꯫ ꯅꯪꯗꯤ ꯂꯨꯍꯣꯡꯂꯕꯁꯨ ꯒꯨꯂꯤ ꯆꯥꯕꯗꯤ ꯇꯣꯛꯑꯣꯏꯕ꯫ ꯁꯤꯅ ꯀꯔꯤ ꯁꯣꯜꯂꯤ ꯈꯪꯕ꯭ꯔꯣ? ꯁꯤꯅ ꯀꯔꯤ ꯁꯣꯜꯂꯤ ꯈꯪꯕ꯭ꯔꯣ? ꯍꯣꯏ ꯁꯥꯔ, ꯁꯨꯝ ꯁꯥꯔ, ꯁꯨꯝ ꯇꯦꯁ ꯇꯧꯕ ꯀꯨꯏꯗ꯭ꯔꯤ ꯁꯥꯔ꯫ ꯃꯆꯤꯟ ꯑꯁꯤ ꯈꯨꯝꯃꯤꯅꯦ꯫ ꯃꯆꯤꯟ ꯑꯁꯤ꯫ ꯁꯥꯔ, ꯁꯥꯔ, ꯁꯥꯔ꯫ ꯄꯔꯦꯡ ꯂꯦꯞꯄꯨ꯫ ꯑꯗꯨꯝ ꯄꯔꯦꯡ ꯂꯦꯞꯄꯨ꯫ ꯂꯨꯍꯣꯡꯕ ꯂꯥꯏꯔꯤ, ꯂꯨꯍꯣꯡꯕ ꯂꯣꯏ ꯌꯩꯊꯣꯛꯍꯟꯒꯗꯣꯔꯤꯃꯤ꯫ ꯅꯃꯥ ꯅꯄꯥꯒꯤ ꯅꯝꯕꯔꯗꯨ ꯄꯤꯔꯛꯑꯣ꯫ ꯁꯤꯗ ꯅꯃꯥ ꯅꯄꯥꯒꯤ ꯅꯝꯕꯔꯗꯣ ꯌꯥꯝ ꯊꯨꯅ ꯑꯩꯉꯣꯟꯗ ꯍꯥꯏꯔꯣ꯫ ꯁꯥꯔ, ꯄ꯭ꯂꯤꯖ, ꯏꯃꯥꯒ ꯕꯕꯥꯒꯗꯤ ꯑꯝꯇ ꯈꯪꯍꯟꯕꯤꯒꯅꯨ, ꯁꯥꯔ꯫ ꯑꯩ ꯀꯔꯤꯝꯇ ꯀꯥꯟꯅꯔꯣꯏ, ꯀꯔꯤꯝꯇ ꯀꯥꯟꯅꯔꯣꯏꯀꯣ꯫ ꯁꯥꯔ, ꯑꯩꯈꯣꯏ ꯃꯇꯨꯡ ꯃꯅꯥꯎ ꯇꯧꯖꯔꯔꯣꯏ, ꯁꯥꯔ꯫ ꯑꯗꯣ, ꯁꯥꯔ, ꯁꯤ ꯄꯩꯁꯥꯁꯤ ꯈꯤꯇꯪ ꯄꯤꯖꯔꯝꯒꯦ, ꯁꯥꯔ꯫ ꯑꯦ, ꯀꯔꯤ ꯄꯩꯁꯥ? ꯍꯥ? ꯅꯣꯏꯅ ꯒꯨꯂꯤ ꯆꯥꯔꯨꯔꯒ ꯑꯩꯈꯣꯏꯗ ꯂꯨꯄꯥ 50 100 ꯄꯤꯔꯒ ꯑꯩꯈꯣꯏꯅ ꯏꯔꯥꯏ ꯂꯥꯏꯅ ꯊꯥꯗꯣꯛꯇꯧ ꯃꯥꯟꯕ꯭ꯔꯣ? ꯑꯩꯈꯣꯏꯁꯦ ꯀꯔꯤꯅꯦ ꯈꯟꯒꯦ? ꯂꯨꯄꯥ 50 100ꯗ ꯆꯣꯞꯄ ꯃꯤ ꯃꯥꯟꯕ꯭ꯔꯣ? ꯎꯁꯤꯠ ꯊꯑꯣꯏꯗꯕ꯫ ꯄꯩꯁꯥꯒ ꯄꯤꯁꯜꯂꯗꯅ꯫ ꯍꯩ, ꯅꯃꯥ ꯅꯄꯥꯗꯣ ꯌꯥꯝ ꯆꯨꯞꯄꯣ꯫ ꯂꯨꯍꯣꯡꯕꯒ ꯄꯨꯡꯀꯥꯏ ꯀꯥꯏꯒꯗꯕꯅꯤꯅꯣ꯫ ꯅꯪꯒꯤ ꯀꯩꯅꯥꯗꯨꯗꯤ ꯈꯪꯖꯔꯝꯃꯣꯏꯌꯦ꯫ ꯅꯪꯅ ꯍꯌꯦꯡ ꯂꯨꯍꯣꯡꯒꯗꯧꯔꯤꯕ ꯀꯩꯅꯥꯗꯨꯗꯤ ꯈꯪꯉꯝꯃꯣꯏꯕ꯫ ꯃꯁꯤꯗꯩꯗ ꯍꯌꯦꯡꯗꯤ ꯏꯁ, ꯉꯛꯁꯝꯗ ꯀꯨꯟꯗꯣ ꯄꯔꯦꯡ ꯂꯦꯡꯖꯕꯗꯣ ꯍꯨꯛꯂꯅꯤ ꯁꯤꯅꯤ ꯏꯁꯩꯒ ꯁꯛꯑꯝꯗꯣꯏꯁꯦ ꯅꯪ ꯀꯩꯅꯥꯗꯨꯅ꯫ ꯁꯣꯝꯗꯗꯤ ꯈꯪꯗꯕ꯫ ꯍꯥ? ꯏꯁꯩꯗꯨ ꯑꯣꯟꯊꯣꯛꯑꯒ, "ꯒꯨꯂꯤ ꯆꯥꯕꯒꯤ ꯉꯛꯁꯝꯗ ꯀꯨꯟꯗꯣ ꯄꯔꯦꯡ ꯍꯨꯛꯂꯅꯤ"꯫ ꯁꯤ ꯏꯁꯩꯁꯤꯗꯤ ꯉꯪꯉꯝꯃꯣꯏ꯫ ꯅꯪ ꯍꯌꯦꯡꯒꯤ ꯀꯩꯅꯥꯗꯨꯅ ꯑꯗꯨꯝ ꯉꯪꯉꯝꯃꯣꯏꯕ꯫ ꯁꯤꯗꯗꯤ ꯑꯁ ꯋꯥꯈꯜꯒ ꯁꯥꯒꯠꯇꯅ ꯃꯪꯂꯥꯟꯗꯨꯗ ꯂꯩ ꯄꯔꯦꯡꯒ ꯄꯥꯏꯗꯨꯅ ꯁ꯭ꯂꯣ ꯃꯣꯁꯟꯗ ꯇꯨꯔꯨꯔꯨꯔꯨꯔꯨ, ꯇꯨꯔꯨꯔꯨ ꯆꯦꯜ ꯂꯩꯔꯝꯗꯣꯔꯤꯕꯅꯤ꯫ ꯅꯪꯁꯨ ꯃꯪꯂꯥꯟ ꯑꯃ ꯁꯥꯒꯠꯇꯣꯔꯤꯅꯦꯕ꯫ ꯍꯣꯏ, ꯅꯈꯣꯏꯒꯨꯝꯕꯁꯤꯅꯤꯅꯦ, ꯅꯈꯣꯏꯒꯨꯝꯕꯁꯤꯅꯤꯅꯦ꯫ ꯎꯁꯤꯠ ꯊꯑꯣꯏꯗꯕ꯫ ꯌꯥꯝ ꯐꯔꯕꯅꯤ꯫ ꯉꯁꯤ ꯊꯦꯡꯅꯩꯁꯤ ꯌꯥꯝ ꯐꯔꯕꯅꯤ꯫ ꯑꯁꯨꯝꯅ ꯁ꯭ꯇꯦꯁꯟꯗꯨꯗ ꯏꯅꯧ ꯅꯧꯅ ꯂꯥꯛꯄ ꯔꯥꯖꯅ ꯒꯨꯂꯤ ꯆꯥꯕ, ꯍꯌꯦꯡ ꯂꯨꯍꯣꯡꯒꯗꯕ ꯕꯣꯔ ꯑꯃ ꯐꯥꯗꯨꯅ ꯋꯥꯔꯛ ꯋꯥꯇꯦꯝꯂꯝꯃꯤ꯫ ꯃꯃꯥ ꯃꯄꯥ ꯀꯧꯔꯒ ꯅꯤꯡꯊꯤꯖꯅ ꯊꯥꯗꯣꯛꯈꯤꯔꯝꯃꯤ꯫ ꯃꯇꯨꯡꯗ ꯀꯔꯤꯒꯨꯝꯕ ꯊꯦꯡꯅꯕ ꯇꯥꯔꯕꯗꯤ ꯑꯐꯕ ꯑꯣꯏꯔꯣꯏ ꯍꯥꯏꯗꯨꯅ ꯊꯥꯗꯣꯛꯈꯤꯔꯝꯃꯤ꯫ ꯑꯃꯔꯣꯝꯗ ꯄꯨꯂꯤꯁ ꯁ꯭ꯇꯦꯁꯟꯗ ꯏꯟꯁꯄꯦꯛꯇꯔ ꯇꯌꯥꯏ꯫ ꯒꯥꯡꯃꯩ꯫ ꯁꯥꯔ꯫ ꯌꯥꯝ ꯅꯨꯡꯉꯥꯏꯔꯦ ꯒꯥꯡꯃꯩ, ꯁ꯭ꯇꯦꯁꯟ ꯑꯁꯤꯗ ꯑꯃꯨꯛ ꯍꯟꯅ ꯑꯩꯒ ꯊꯦꯡꯅꯕꯁꯦ ꯀꯣ꯫ ꯍꯣꯏ ꯁꯥꯔ, ꯑꯩꯗꯤ ꯊꯑꯣꯏꯅꯃꯛꯀꯤ ꯁꯥꯔꯅ ꯂꯩꯕ ꯃꯐꯝꯗ ꯂꯩꯅꯤꯡꯕꯗꯒꯤ ꯂꯥꯛꯂꯤꯅꯤ ꯁꯥꯔ꯫ ꯌꯥꯝ ꯅꯨꯡꯉꯥꯏꯔꯦ꯫ ꯉꯔꯥꯡ ꯅꯍꯥꯟ ꯊꯦꯡꯅꯔꯝꯃꯗꯤ ꯈꯔ ꯅꯨꯡꯉꯥꯏꯗꯧꯅꯤ꯫ ꯑꯦꯅꯤꯋꯦ, ꯑꯩ ꯉꯁꯤꯁꯦ ꯏꯃꯥꯗꯣ ꯃꯁꯥ ꯈꯔ ꯅꯨꯡꯉꯥꯏꯇꯦ꯫ ꯑꯩ ꯏꯃꯥ ꯈꯣꯏꯅ ꯂꯩꯕ ꯌꯨꯝ ꯚꯔꯥꯗꯨꯗ ꯆꯠꯇꯕ ꯌꯥꯗ꯭ꯔꯦ꯫ ꯍꯌꯦꯡ ꯑꯌꯨꯛ ꯉꯟꯅ ꯂꯥꯛꯑꯒꯦ꯫ ꯅꯈꯣꯏ ꯐꯖꯅ ꯂꯩꯔꯝꯃꯨ꯫ ꯁꯥꯔ, ꯑꯩꯈꯣꯏ ꯒꯥꯔꯤꯗ ꯊꯤꯟꯖꯒꯦ ꯁꯥꯔ꯫ ꯒꯥꯡꯃꯩ, ꯌꯥꯅꯤꯗ, ꯌꯥꯝ ꯀꯟꯅ ꯂꯥꯞꯄ ꯅꯠꯇꯦ꯫ ꯑꯩ ꯉꯁꯤꯗꯤ ꯒꯥꯔꯤ ꯃꯆꯥ ꯄꯨꯔꯛꯏ꯫ ꯁꯥꯔ, ꯒꯥꯡꯃꯩꯅꯁꯨ ꯍꯥꯏꯔꯤ ꯁꯥꯔ, ꯒꯥꯡꯃꯩꯒ ꯑꯩꯒ ꯇꯧꯔꯒ ꯒꯥꯔꯤ ꯑꯆꯧꯕꯗ ꯊꯤꯟꯖꯒꯦ ꯁꯥꯔ꯫ ꯚꯤꯃꯣ, ꯌꯥꯅꯤ, ꯌꯥꯅꯤ꯫ ꯑꯩ ꯆꯠꯂꯨꯈꯤꯒꯦ꯫ ꯁꯤꯒꯤ ꯑꯉꯝꯕꯒꯤ ꯃꯆꯥ ꯃꯁꯨꯁꯤꯡꯁꯦ ꯃꯈꯥ ꯇꯥꯅ ꯋꯥꯍꯪ ꯄꯥꯎ꯫ ꯁꯤꯒꯤ ꯀꯦꯁꯁꯤ ꯅꯠꯇꯕ ꯑꯇꯣꯞꯄ ꯀꯦꯁꯇ ꯆꯦꯟꯅꯈꯤꯕ ꯂꯩꯕ꯭ꯔꯥ? ꯑꯗꯨꯒ ꯑꯁꯨꯝꯅ ꯅꯨꯄꯤ ꯃꯆꯥ ꯀꯌꯥꯒꯤ ꯏꯖꯠ ꯃꯥꯡꯍꯟꯈꯤ꯫ ꯃꯈꯣꯏꯅ ꯃꯃꯥ ꯃꯄꯥꯒꯤ ꯂꯥꯏꯁꯦꯟꯁꯀꯅꯆꯤꯡꯕ ꯄꯥꯏꯔꯒꯅꯦ, ꯀꯔꯤ ꯀꯔꯤ ꯊꯕꯛ ꯊꯧꯔꯝꯁꯤꯡꯗ ꯆꯦꯟꯅꯕꯒꯦ ꯍꯥꯏꯕꯗꯨ ꯃꯨꯟꯅ ꯊꯤꯒꯠꯂꯨ꯫ ꯐꯅꯤ, ꯁꯥꯔ꯫ ꯒꯥꯡꯃꯩ, ꯁ꯭ꯇꯦꯁꯟ ꯑꯁꯤꯗ ꯏꯅꯧ ꯅꯧꯅ ꯂꯥꯛꯄꯅꯤꯅ ꯑꯦꯗꯖꯁ ꯇꯧꯕꯗ ꯈꯔ ꯋꯥꯔꯝꯕ ꯌꯥꯏ꯫ ꯈꯔ ꯑꯗꯨꯝ ꯐꯖꯅ ꯂꯩꯔꯣꯅꯦꯀꯣ꯫ ꯁꯥꯔ, ꯀꯔꯤꯁꯨ ꯂꯩꯇꯦ, ꯁꯥꯔ꯫ ꯑꯩꯈꯣꯏꯒꯤ ꯁ꯭ꯇꯦꯁꯟꯗꯨꯗꯗꯤ ꯁꯥꯔ ꯂꯩꯇꯕꯗꯣ ꯄꯨꯡꯍꯥꯡ ꯍꯥꯡꯕꯅꯦ, ꯁꯥꯔ꯫ ꯑꯗꯨꯕꯨ, ꯁꯥꯔ, ꯃꯐꯝ ꯑꯁꯤꯗ ꯂꯥꯛꯄꯗꯒꯤ, ꯁꯥꯔ, ꯑꯩꯗꯤ ꯄꯨꯛꯅꯤꯡꯗ ꯅꯨꯡꯉꯥꯏꯔꯦ, ꯁꯥꯔ꯫ ꯒꯥꯡꯃꯩ, ꯆꯥꯎꯕ, ꯑꯗꯨꯒ ꯊꯣꯏꯕ, ꯑꯀꯤꯝ, ꯑꯗꯨꯒ ꯔꯍꯃꯟ꯫ ꯁꯥꯔ, ꯏꯇꯥꯎ ꯔꯍꯃꯟꯗꯨ, ꯁꯥꯔ, ꯌꯥꯝꯅ ꯅꯨꯡꯁꯤꯕꯅꯦ, ꯁꯥꯔ꯫ ꯁ꯭ꯇꯦꯁꯟ ꯑꯗꯨꯗ ꯃꯥꯒ ꯑꯩꯒ ꯀꯥ ꯄꯨꯟꯗꯨꯅ ꯂꯩꯕꯅꯦ, ꯁꯥꯔ꯫ ꯑꯩꯅ ꯃꯊꯛꯇ ꯇꯨꯝꯕ, ꯃꯥꯅ ꯃꯈꯥꯗ ꯇꯨꯝꯕꯅꯦ, ꯁꯥꯔ꯫ ꯑꯩꯅ ꯃꯊꯛꯇꯒꯤꯀꯣ, ꯁꯥꯔ, ꯃꯥꯅ ꯇꯨꯝꯈꯤꯕ ꯃꯇꯝꯗ ꯃꯥꯒꯤ ꯃꯃꯥꯏꯗ, ꯁꯥꯔ, ꯑꯩꯅ ꯏꯁꯤꯡ ꯗ꯭ꯔꯣꯞ ꯗ꯭ꯔꯣꯞ ꯊꯥꯗꯔꯒ ꯃꯥꯕꯨ ꯂꯛꯅꯕꯅꯦ, ꯁꯥꯔ꯫ ꯑꯗꯨ ꯃꯥꯅ ꯁꯥꯎꯕꯁꯤ, ꯃꯥꯅ ꯍꯧꯒꯠꯂꯒ ꯑꯩꯉꯣꯟꯗ ꯑꯩꯒꯤ ꯏꯁꯤꯡ ꯕꯣꯇꯜꯗꯨ ꯃꯨꯜꯂꯒ ꯑꯩꯒꯤ ꯃꯥꯏꯗ ꯃꯥꯅ ꯈꯤꯛꯄꯗꯣ, ꯁꯥꯔ꯫ ꯒꯥꯡꯃꯩ, ꯃꯗꯨ ꯄꯨꯝꯅꯃꯛꯇꯨ ꯂꯣꯏꯅ ꯍꯧꯈ꯭ꯔꯦ꯫ ꯅꯈꯣꯏ ꯄꯨꯝꯅꯃꯛꯄꯨ ꯑꯩꯅ ꯂꯣꯏꯅ ꯅꯤꯡꯁꯤꯡꯉꯤ꯫ ꯑꯗꯨꯕꯨ ꯐꯔꯦ, ꯍꯌꯦꯡ ꯋꯥꯔꯤ ꯁꯥꯟꯅꯔꯁꯤꯀꯣ꯫ ꯑꯩ ꯆꯠꯂꯨꯈꯤꯒꯦ꯫ ꯐꯅꯤ, ꯁꯥꯔ꯫ ꯑꯁꯨꯝꯅ ꯏꯟꯁꯄꯦꯛꯇꯔ ꯇꯌꯥꯏ ꯃꯍꯥꯛꯀꯤ ꯚꯔꯥꯒꯤ ꯌꯨꯝꯗ ꯃꯃꯥꯒꯤ ꯃꯅꯥꯛꯇ ꯂꯥꯛꯈꯤ꯫ ꯑꯗꯨꯕꯨ ꯌꯨꯝ ꯌꯧꯗ꯭ꯔꯤꯉꯩꯗ ꯂꯝꯕꯤꯗ ꯎ ꯑꯃꯗꯤ ꯅꯨꯡ ꯐꯩꯖꯤꯟꯗꯨꯅ ꯊꯝꯂꯝꯃꯤ꯫ ꯑꯦ, ꯁꯤꯅ ꯀꯅꯥ ꯇꯧꯔꯤꯖꯥꯠꯅꯣ? ꯍꯣꯏ, ꯁꯤ ꯀꯅꯥ ꯀꯅꯥ ꯇꯧꯔꯤꯅꯣ? ꯁꯤꯗ ꯂꯝꯕꯤꯗ ꯎ ꯋꯥ ꯐꯩꯖꯤꯜꯂꯤꯁꯤ ꯀꯅꯥꯅꯣ? ꯏꯟꯁꯄꯦꯛꯇꯔ ꯇꯌꯥꯏ꯫ ꯋꯥꯔꯤ ꯈꯔ ꯁꯥꯟꯅꯁꯦꯅ ꯂꯝꯕꯤꯁꯤꯗ ꯉꯥꯏꯔꯝꯃꯤꯅꯦ꯫ ꯀꯔꯤꯒꯤ? ꯀꯔꯤꯒꯤ ꯂꯝꯕꯤꯁꯤꯗ ꯋꯥꯔꯤ ꯁꯥꯟꯅꯗꯣꯏꯅꯣ? ꯄꯨꯂꯤꯁ ꯁ꯭ꯇꯦꯁꯟꯗꯗꯤ ꯅꯪꯅ ꯌꯥꯝ ꯆꯥꯎꯋꯤꯗꯅ꯫ ꯃꯐꯝ ꯑꯁꯤꯗꯗꯤ ꯅꯪꯅ ꯆꯥꯎꯕꯗꯤ ꯌꯥꯔꯔꯣꯏ꯫ ꯅꯪꯒꯤ ꯅꯆꯥ ꯅꯅꯥꯎ ꯃꯌꯥꯝ ꯀꯣꯏꯁꯤꯟꯗꯨꯅ ꯊꯝꯂꯒ ꯑꯩꯉꯣꯟꯗ ꯈꯨꯠ ꯊꯥꯔꯛꯈꯤꯕ ꯅꯠꯇ꯭ꯔꯣ? ꯑꯦ, ꯀꯣꯄꯦꯁꯣꯔ, ꯋꯥꯊꯤ ꯋꯥꯔꯦꯝꯗꯣ ꯇꯧꯅꯨ꯫ ꯌꯥꯝ ꯊꯨꯅ ꯂꯝꯕꯤꯁꯤꯗ ꯍꯟꯗꯣꯛꯎ꯫ ꯅꯆꯥ ꯅꯅꯥꯎ ꯐꯠꯇꯕ ꯄꯣꯛꯂꯒ ꯑꯆꯨꯝꯕꯒꯤꯗꯃꯛ ꯃꯤꯆꯪ ꯆꯪꯒꯦ ꯂꯩꯇ꯭ꯔꯒ ꯅꯃꯥꯏꯁꯨ ꯄꯥꯛꯂꯣꯏꯗꯕ, ꯅꯃꯥꯏ ꯈꯨꯒꯗꯕ ꯃꯐꯝꯗꯨꯗ ꯂꯝꯕꯤꯁꯤꯗ ꯑꯩꯕꯨ ꯊꯠꯂꯒ ꯑꯩꯉꯣꯟꯗ ꯈꯨꯠ ꯊꯥꯒꯦꯁꯤꯔꯣ? ꯏꯟꯁꯄꯦꯛꯇꯔ ꯇꯌꯥꯏ, ꯌꯣꯠꯇꯤ ꯌꯣꯠꯅ ꯀꯛꯀꯗꯕ, ꯁꯅꯥꯗꯤ ꯁꯅꯥꯅ ꯀꯛꯀꯗꯕ꯫ ꯑꯊꯧꯕ ꯅꯪꯗꯤ ꯑꯊꯧꯕ ꯑꯩꯅ ꯀꯛꯇ꯭ꯔꯕꯗꯤ ꯀꯅꯥꯅ ꯀꯛꯀꯅꯤ? ꯍꯦ, ꯅꯈꯣꯏ ꯀꯔꯤ ꯌꯦꯡꯗꯨꯅ ꯂꯩ? ꯑꯣꯟꯁꯤꯜꯂꯣ! ꯅꯨꯄꯥꯁꯤ ꯐꯨꯗꯠꯂꯣ! ꯍꯦ, ꯒꯣꯄꯦꯁꯣꯔ! ꯅꯈꯣꯏ ꯀꯅꯥꯝꯇ ꯆꯪꯁꯤꯜꯂꯛꯀꯅꯨ꯫ ꯏꯍꯥꯟ ꯍꯥꯟꯅ ꯆꯪꯂꯛꯄꯗꯣ ꯃꯪꯐꯝ ꯌꯧꯒꯅꯤ ꯈꯪꯉꯣ꯫ ꯑꯩꯒꯤ ꯈꯨꯠꯁꯦ, ꯑꯩꯒꯤ ꯈꯨꯠꯁꯤꯅ ꯑꯍꯥꯟꯕ ꯐꯪꯕꯗꯣ ꯃꯪꯐꯝ ꯏꯍꯥꯟ ꯍꯥꯟꯅ ꯌꯧꯒꯅꯤ ꯈꯪꯉꯣ꯫ ꯍꯦ! ꯅꯈꯣꯏ ꯀꯔꯤ ꯌꯦꯡꯗꯨꯅ ꯂꯩ? ꯆꯪꯁꯤꯜꯂꯣ! ꯅꯨꯄꯥꯁꯤ ꯐꯨꯗꯠꯂꯣ! ꯐꯅꯤ ꯑꯃ! ꯌꯥ! ꯑꯥ! ꯑꯣ! ꯑꯥ! ꯍꯣ! ꯑꯥ! ꯑꯣ! ꯌꯥ! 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 ꯑꯣ! ꯑꯥ! ꯌꯥ! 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 ꯏꯟꯁꯄꯦꯛꯇꯔ ꯇꯌꯥꯏ! ꯅꯪꯅ ꯑꯩꯒꯤ ꯃꯤꯁꯤꯡꯁꯤꯕꯨ ꯂꯣꯏꯅ ꯐꯨꯗꯠꯂꯕ? ꯑꯗꯨ ꯑꯣꯏꯔꯕꯗꯤ ꯒꯣꯄꯦꯁꯣꯔꯒꯤ ꯃꯔꯨꯁꯦ ꯑꯃꯨꯛ ꯆꯥꯎ! ꯒꯣꯄꯦꯁꯣꯔ, ꯅꯔꯤꯜ ꯂꯩꯔꯕꯗꯤ, ꯅꯔꯤꯜ ꯂꯩꯔꯕꯗꯤ ꯈꯨꯠꯂꯥꯏꯗꯨ ꯊꯝꯃꯨ꯫ ꯅꯪꯒꯤ ꯅꯣꯡꯃꯩꯁꯦ ꯀꯥꯞꯀꯗ꯭ꯔꯥ? ꯑꯩꯒꯤ ꯃꯤꯡ, ꯑꯩ ꯏꯟꯁꯄꯦꯛꯇꯔ ꯇꯌꯥꯏ꯫ ꯂꯥꯛꯑꯣ, ꯆꯦꯟꯁꯤ ꯂꯥꯛꯑꯣ, ꯂꯥꯛꯑꯣ, ꯆꯦꯟꯁꯤ ꯂꯥꯛꯑꯣ, ꯇꯨꯝꯃꯨꯔꯁꯤ ꯂꯥꯛꯑꯣ꯫ ꯍꯦ, ꯆꯦꯟꯒꯅꯨ! Hello. Hello, sir. Hello, sir. Hello. ꯒꯥꯡꯃꯩ꯫ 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 ꯁꯔ, ꯁꯔ, ꯀꯔꯤ ꯇꯧꯕ꯭ꯔꯥ, ꯁꯔ? ꯁꯔ, ꯁꯔ, ꯀꯔꯤ ꯇꯧꯕ ꯌꯥꯎꯔꯤ, ꯁꯔ? ꯁꯔ, ꯂꯝꯕꯤꯗ ꯒꯥꯔꯤ ꯑꯦꯛꯁꯤꯗꯦꯟ ꯊꯣꯛꯄ꯭ꯔꯥ, ꯁꯔ? ꯂꯝꯕꯤꯗ ꯅꯣꯡꯃꯩꯅ ꯄꯥꯜꯂꯦ꯫ ꯑꯩꯒꯤ ꯒꯥꯔꯤꯒ ꯂꯝꯕꯤꯗ ꯂꯩꯔꯦ꯫ ꯁꯔ, ꯁꯔ, ꯑꯩꯈꯣꯏ ꯌꯥꯝ ꯊꯨꯅ ꯂꯩꯔꯦ, ꯁꯔ꯫ ꯐꯣꯟ ꯊꯝꯕꯤꯒꯅꯨ, ꯁꯔ꯫ ꯑꯩꯈꯣꯏ ꯌꯥꯝ ꯊꯨꯅ ꯂꯥꯛꯀꯦ, ꯁꯔ꯫ ꯕꯤꯃꯣ, ꯕꯤꯃꯣ! ꯀꯩꯗꯧꯔꯦ, ꯒꯥꯡꯃꯩ? ꯀꯩꯗꯧꯔꯦ? ꯁꯔꯗꯨ ꯅꯣꯡꯃꯩꯅ ꯄꯥꯜꯂꯦ ꯍꯥꯏ꯫ ꯒꯥꯔꯤ ꯊꯧꯗꯣꯔꯣ꯫ ꯂꯝꯕꯤꯗ, ꯁꯔꯗꯣ ꯅꯣꯡꯃꯩꯅ ꯄꯥꯜꯂꯦ ꯍꯥꯏ꯫ ꯂꯝꯕꯤꯗ ꯈꯔ ꯊꯨꯅ ꯆꯠꯁꯤꯜꯂꯛꯑꯣ꯫ ꯍꯣꯏ, ꯒꯥꯡꯃꯩ, ꯑꯩ ꯒꯥꯔꯤ ꯊꯧꯗꯣꯔꯛꯑꯒꯦ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫